ꯑꯍꯥꯟꯕꯃꯛꯇꯗ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯑꯁꯦꯡꯕ ꯊꯣꯛꯈꯤꯕ ꯋꯥꯔꯤ ꯑꯃ ꯃꯌꯥꯝꯒꯤꯗꯃꯛꯇ ꯈꯨꯗꯣꯜ ꯇꯝꯖꯒꯦ, ꯂꯣꯏꯕ ꯐꯥꯎꯕ ꯇꯥꯃꯤꯟꯅꯁꯤ꯫ ꯑꯩꯒꯤ ꯎꯄ꯭ꯋꯥꯁꯦ ꯄꯨꯛꯆꯦꯜ ꯌꯥꯝꯅ ꯆꯥꯎꯕꯅꯤ꯫ ꯄꯤꯛꯂꯤꯉꯩ ꯃꯇꯝꯗꯒꯤꯁꯨ ꯄꯨꯛꯆꯦꯜ ꯑꯗꯨꯃꯛ ꯆꯥꯎꯗꯨꯅ ꯂꯥꯛꯏ꯫ ꯃꯥꯅ ꯃꯤꯕꯨ ꯅꯨꯡꯁꯤꯖꯕ, ꯃꯤꯒꯤ ꯑꯋꯥꯕꯗ ꯃꯇꯦꯡ ꯄꯥꯡꯕꯁꯦ ꯄꯤꯛꯂꯤꯉꯩꯗꯒꯤ ꯍꯧꯅ ꯇꯧꯗꯨꯅ ꯂꯥꯛꯂꯕꯅꯤ꯫ ꯍꯧꯖꯤꯛꯇꯤ ꯃꯥꯁꯨ ꯑꯩꯁꯨ ꯃꯄꯨꯡ ꯃꯔꯩ ꯐꯥꯔꯦ, ꯂꯩꯁꯥꯕꯤ ꯄꯥꯈꯪ ꯐꯥꯕ ꯍꯥꯏꯕꯗꯨ ꯑꯣꯏꯔꯦ꯫ ꯑꯩꯈꯣꯏꯒꯤ ꯏꯃꯨꯡ ꯀꯥ ꯍꯦꯟꯅꯃꯛ ꯅꯨꯡꯉꯥꯏꯇ꯭ꯔꯕꯁꯨ ꯆꯥꯕ ꯊꯛꯄꯗꯤ ꯋꯥꯠꯇꯦ꯫ ꯃꯁꯥꯅ ꯀꯥꯟꯅꯕ ꯊꯕꯛ ꯑꯃ ꯇꯧꯕꯒꯤꯗꯤ ꯂꯥꯏꯔꯗꯅ ꯃꯤꯒꯤ ꯃꯇꯦꯡ ꯄꯥꯡꯅꯕꯒꯤꯗ ꯑꯗꯨꯃꯛ ꯇꯧꯗꯨꯅ ꯂꯩ꯫ ꯃꯔꯝ ꯑꯁꯤꯅꯁꯨ ꯃꯥꯕꯨ ꯏꯃꯥ ꯄꯥꯕꯨꯡ ꯑꯃꯗꯤ ꯑꯩꯅ ꯌꯥꯝꯅ ꯊꯤꯅ ꯊꯤꯅ ꯉꯥꯡꯉꯤ꯫ ꯃꯤꯒꯤ ꯃꯇꯦꯡ ꯄꯥꯡꯒꯅꯨ ꯍꯥꯏꯗꯨꯅ ꯉꯥꯡꯕꯕꯨꯗꯤ ꯅꯠꯇꯦ꯫ ꯅꯁꯥꯒꯤ ꯇꯧꯒꯗꯕ ꯊꯕꯛꯇꯣ ꯃꯁꯛ ꯈꯪꯉꯨ, ꯑꯗꯨꯒ ꯅꯪꯒꯤ ꯂꯣꯏꯔꯀꯥꯟꯗ ꯀꯣꯟꯅ ꯃꯤꯒꯤꯗꯣ ꯄꯥꯡꯉꯨ꯫ ꯊꯦꯡꯅꯔꯀꯥꯟꯗ ꯃꯇꯦꯡ ꯄꯥꯡꯕꯗꯤ ꯀꯩꯁꯨ ꯀꯥꯏꯗꯦ꯫ ꯑꯗꯨꯗꯤ ꯅꯠꯇ꯭ꯔꯗꯅ ꯅꯣꯡꯉꯥꯟꯕꯗꯒꯤꯅ ꯅꯨꯃꯤꯠ ꯇꯥꯕ ꯐꯥꯎꯕ ꯃꯤꯒꯤ ꯑꯋꯥ ꯑꯅꯥ ꯊꯤꯗꯨꯅ ꯂꯩꯕꯒꯤ ꯃꯑꯣꯡꯗꯨꯗꯤ ꯄꯥꯝꯗꯦ ꯍꯥꯏꯗꯨꯅ ꯑꯩꯈꯣꯏꯅ ꯇꯠꯇꯅ ꯉꯥꯡꯕꯤ꯫ ꯑꯗꯨꯕꯨ ꯃꯉꯣꯟꯗꯗꯤ ꯀꯔꯤꯁꯨ ꯀꯥꯟꯅꯗꯦ꯫ ꯑꯩꯈꯣꯏꯅ ꯉꯥꯡꯂꯤꯕ ꯃꯈꯩ, ꯆꯩꯔꯤꯕ ꯃꯈꯩ ꯃꯥꯒꯤ ꯃꯁꯥꯗ ꯊꯧꯅꯥ ꯑꯣꯏꯅ ꯑꯗꯨꯃꯛ ꯑꯗꯨꯝ ꯄꯥꯡꯗꯨꯅ ꯂꯩ꯫ ꯃꯃꯥꯟꯅꯕꯒꯤ ꯑꯣꯏꯔꯣ, ꯃꯥꯒ ꯈꯪꯅ ꯆꯥꯟꯅꯕ ꯇꯤꯟꯅꯕ ꯃꯔꯨꯞ ꯃꯄꯥꯡ, ꯏꯃꯨꯡ ꯃꯅꯨꯡꯁꯤꯡꯒꯤ ꯑꯣꯏꯔꯣ, ꯃꯇꯦꯡ ꯄꯥꯡꯕꯅꯤꯕꯨ ꯍꯥꯏꯔꯕꯗꯤ ꯃꯥ ꯍꯦꯛꯇꯃꯛ ꯌꯥꯎꯔꯝꯃꯤ꯫ ꯑꯩꯈꯣꯏꯁꯨ ꯌꯥꯝꯅ ꯄꯥꯈꯠꯂꯤ꯫ ꯑꯁꯨꯝꯅ ꯃꯤꯅ ꯌꯥꯝꯅ ꯅꯨꯡꯁꯤꯕꯤꯕ, ꯃꯤꯅ ꯌꯥꯕ, ꯃꯤꯒꯤ ꯑꯋꯥꯕꯗ ꯃꯇꯦꯡ ꯄꯥꯡꯒꯟꯕ, ꯃꯕꯨꯛ ꯌꯥꯝꯅ ꯐꯕ ꯍꯥꯏꯔꯒꯗ꯭ꯔꯥ, ꯑꯁꯤꯒꯨꯝꯕ ꯏꯆꯝ ꯆꯝꯅ ꯂꯩꯖꯕ ꯃꯤꯁꯤꯡꯁꯦ ꯂꯥꯏꯅ ꯌꯥꯝꯅꯁꯨ ꯄꯥꯝꯒꯜꯂꯤ꯫ ꯑꯐꯕ ꯃꯤꯗꯤ ꯂꯥꯏꯅ ꯄꯥꯝꯃꯤ, ꯐꯠꯇꯕ ꯃꯤꯗꯤ ꯂꯥꯏꯅ ꯄꯥꯝꯗꯦꯒ ꯍꯥꯏꯕꯗꯣ, ꯑꯗꯨꯒꯤ ꯁꯨꯝ ꯈꯜꯂꯨꯔꯒ ꯑꯩꯈꯣꯏꯁꯨ ꯌꯥꯝꯅ ꯄꯥꯈꯠꯆꯩ꯫ ꯅꯨꯄꯥꯁꯨ ꯃꯊꯟ ꯈꯛꯇꯅꯤ, ꯏꯆꯤꯜ ꯏꯅꯥꯎꯁꯨ ꯑꯩꯈꯣꯏ ꯑꯅꯤ ꯈꯛꯇ ꯄꯣꯛꯄꯅꯤ꯫ ꯌꯨꯝꯒꯤ ꯏꯃꯥ ꯄꯥꯕꯨꯡꯒꯤ ꯃꯇꯦꯡ ꯄꯥꯡꯒꯗ꯭ꯔꯥ ꯍꯥꯏꯔꯒ ꯃꯤꯒꯤꯗ ꯑꯗꯨꯃꯛ ꯄꯥꯡꯗꯨꯅ ꯂꯩꯕꯒꯤ ꯑꯩꯈꯣꯏꯁꯨ ꯌꯥꯝꯅ ꯁꯥꯎꯅꯤꯡꯉꯤ꯫ ꯑꯗꯨꯕꯨ ꯃꯁꯥꯒꯤ ꯏꯗ ꯌꯥꯎꯈ꯭ꯔꯕ ꯍꯩꯅꯕꯤ ꯑꯃ ꯑꯣꯏꯕꯅ ꯀꯅꯥꯅꯁꯨ ꯊꯤꯡꯕ ꯉꯝꯗꯦ꯫ ꯃꯇꯝ ꯈꯔ ꯍꯧꯈ꯭ꯔꯕ ꯃꯇꯨꯡꯗ ꯑꯩꯈꯣꯏꯒꯤ ꯂꯩꯀꯥꯏ ꯑꯁꯤꯗꯒꯤ ꯌꯨꯝ ꯄꯥꯟꯈꯤꯕ ꯏꯟꯗꯣꯝꯆꯥꯁꯤꯡ ꯊꯣꯛꯄ ꯑꯃ ꯑꯩꯈꯣꯏꯅ ꯄꯤꯛꯂꯤꯉꯩ ꯃꯇꯝꯗ ꯌꯨꯝ ꯄꯥꯟꯈ꯭ꯔꯕꯅꯤ꯫ ꯑꯗꯨꯒ ꯃꯥꯒꯤ ꯃꯆꯥꯗꯨꯁꯨ ꯑꯩꯈꯣꯏꯒ ꯆꯍꯤ ꯂꯣꯡꯒꯥ ꯑꯣꯏꯒꯗ꯭ꯔꯥ, ꯑꯩꯈꯣꯏꯒꯤ ꯃꯈꯥꯗꯤ ꯑꯣꯏꯒꯅꯤ꯫ ꯑꯗꯨꯕꯨ ꯏꯟꯗꯣꯝꯆꯥꯗꯣ ꯃꯋꯥꯒ ꯈꯟꯅꯔꯦ ꯍꯥꯏꯗꯨꯅ ꯃꯄꯥꯝꯗ ꯍꯜꯂꯛꯇꯨꯅ ꯂꯩꯔꯦ꯫ ꯑꯗꯨꯕꯨ ꯅꯤꯉꯣꯜ ꯑꯃꯅ ꯌꯨꯝ ꯄꯥꯜꯂꯨꯔꯒ ꯍꯜꯂꯛꯂꯒ ꯂꯩꯕ ꯍꯥꯏꯕꯁꯦ, ꯃꯃꯥ ꯃꯄꯥ ꯂꯩꯔꯤꯉꯩ ꯃꯇꯝꯗꯗꯤ ꯊꯣꯡ ꯂꯥꯎꯅ ꯍꯥꯡꯈꯤꯕ ꯌꯥꯏ, ꯑꯗꯨꯕꯨ ꯃꯃꯥ ꯃꯄꯥ ꯂꯩꯇ꯭ꯔꯕ ꯃꯇꯝꯗꯗꯤ ꯐꯅ ꯌꯥꯝꯅ ꯅꯨꯡꯁꯤꯅꯕ ꯑꯣꯏꯔꯕꯁꯨ ꯂꯩꯍꯟꯅꯤꯡꯕꯁꯨ ꯌꯥꯎꯏ, ꯂꯩꯍꯟꯅꯤꯡꯗꯕꯁꯨ ꯌꯥꯎꯏ꯫ ꯑꯗꯨꯅ ꯏꯟꯗꯣꯝꯆꯥ ꯑꯗꯨꯁꯨ ꯃꯁꯥꯅ ꯈꯪꯅ ꯃꯇꯝ ꯈꯔꯗꯤ ꯃꯅꯝꯃꯁꯤꯡ, ꯃꯕꯨꯡꯁꯤꯡꯒꯤ ꯃꯅꯥꯛꯇ ꯂꯩꯔꯒ ꯃꯥꯒꯤꯁꯨ ꯇꯣꯉꯥꯟꯅ ꯏꯪꯈꯣꯜ ꯑꯃ ꯂꯩꯔꯒ ꯌꯨꯝ ꯁꯥꯗꯨꯅ ꯍꯣꯡꯗꯣꯛꯇꯨꯅ ꯂꯩ꯫ ꯑꯗꯨꯗꯁꯨ ꯑꯩꯒꯤ ꯏꯅꯥꯎꯅꯨꯄꯥꯁꯦ ꯃꯇꯦꯡ ꯄꯥꯡꯕ ꯍꯦꯛꯇꯃꯛ ꯌꯥꯎꯔꯝꯃꯤ꯫ ꯌꯨꯝ ꯁꯥꯕꯗꯒꯤ ꯍꯧꯔꯒ ꯂꯣꯏꯗ꯭ꯔꯤꯕ ꯐꯥꯎꯕ ꯑꯗꯨꯝ ꯂꯩꯀꯥꯏ ꯑꯁꯤꯗ ꯂꯩꯔꯤꯕ ꯍꯧꯒꯠꯂꯛꯂꯤꯕ, ꯏꯟꯈꯠꯂꯛꯂꯤꯕ ꯅꯍꯥꯔꯣꯜ ꯃꯈꯣꯏ ꯃꯌꯥꯝ ꯑꯃ ꯄꯨꯟꯁꯤꯜꯂꯒ ꯃꯇꯦꯡ ꯄꯥꯡꯕꯤ꯫ ꯑꯗꯨꯒꯨꯝꯕ ꯑꯋꯥ ꯑꯅꯥ ꯇꯥꯕ ꯀꯅꯥꯁꯨ ꯂꯩꯖꯗ꯭ꯔꯕ ꯃꯤꯒꯤꯗ ꯃꯇꯦꯡ ꯄꯥꯡꯕꯗꯤ ꯀꯩꯁꯨ ꯍꯥꯏꯗꯦ꯫ ꯑꯩꯗꯤ ꯑꯗꯨꯝ ꯆꯨꯝꯅ ꯃꯇꯦꯡ ꯄꯥꯡꯗꯨꯅ ꯃꯌꯥꯝꯁꯨ ꯂꯣꯏꯅ ꯄꯥꯡꯕꯅꯤꯅ ꯆꯨꯝꯅ ꯃꯇꯦꯡ ꯄꯥꯡꯅꯔꯤꯕꯣꯏ ꯅꯤꯡꯏ꯫ ꯑꯗꯨꯒ ꯃꯥꯗꯤ ꯏꯟꯗꯣꯝꯆꯥꯒꯤ ꯃꯆꯥꯅꯨꯄꯤ ꯑꯍꯟꯗꯨꯗ ꯍꯣꯞ ꯆꯥꯕꯒꯤ ꯇꯧꯒꯦ ꯌꯥꯎꯗꯨꯅ ꯃꯌꯥꯝꯗꯒꯤ ꯃꯥꯅ ꯊꯣꯏꯗꯣꯛ ꯍꯦꯟꯗꯣꯛꯅ ꯃꯇꯦꯡ ꯄꯥꯡꯗꯨꯅ ꯂꯩꯕ ꯑꯣꯏꯔꯝꯃꯤ꯫ ꯃꯕꯥꯅꯤ ꯅꯨꯡꯁꯤꯅꯩ ꯈꯪꯅꯩ ꯍꯥꯏꯕꯁꯤꯁꯨ ꯈꯪꯂꯝꯂꯣꯏꯗꯕꯅꯤ꯫ ꯑꯩꯈꯣꯏꯒꯤꯗ ꯑꯍꯥꯎꯕ ꯏꯟꯁꯥꯡ ꯑꯃ ꯊꯣꯡꯂꯕꯗꯤ ꯇꯦꯡꯀꯣꯠ ꯑꯃ ꯍꯦꯛꯇ ꯄꯨꯔꯒ ꯆꯠꯈꯤ꯫ ꯀꯔꯥꯏꯗꯅꯣ ꯍꯥꯏꯗꯨꯅ ꯑꯩꯁꯨ ꯑꯍꯥꯟꯕꯗꯗꯤ ꯀꯌꯥ ꯊꯣꯏꯅ ꯈꯟꯖꯤꯜꯂꯨꯗꯦ꯫ ꯃꯥꯅ ꯄꯤꯖꯅꯤꯡꯕ ꯃꯤ ꯑꯃ ꯂꯩꯔꯝꯒꯅꯤ꯫ ꯃꯤꯒꯤ ꯑꯋꯥ ꯑꯅꯥ ꯇꯥꯕꯗ ꯃꯇꯦꯡ ꯌꯥꯝꯅ ꯄꯥꯡꯒꯟꯕꯅꯤꯅ ꯃꯥꯒꯤ ꯆꯥꯒꯗꯕ ꯁꯔꯨꯛꯇꯣ ꯃꯤꯉꯣꯟꯗ ꯄꯤꯕ ꯆꯠꯂꯤꯕ ꯑꯣꯏꯔꯝꯒꯅꯤ ꯍꯥꯏꯗꯨꯅ ꯈꯟꯗꯣꯛꯏ꯫ ꯑꯗꯨꯒꯗꯤ ꯑꯃꯨꯔꯛ ꯑꯅꯤꯔꯛꯇꯁꯨ ꯅꯠꯇꯅ ꯊꯣꯡꯕ ꯈꯨꯗꯤꯡꯒꯤ ꯑꯗꯨꯝ ꯊꯤꯟꯕꯗꯗꯤ ꯑꯩꯁꯨ ꯆꯤꯡꯅꯕꯗꯒꯤ ꯅꯣꯡꯃꯗꯤ ꯀꯔꯥꯏꯗꯅꯣ ꯍꯥꯏꯗꯨꯅ ꯂꯨꯝꯂꯒ ꯇꯥꯟꯅꯔꯒ ꯌꯦꯡꯉꯤ꯫ ꯑꯗꯨꯒꯗꯤ ꯃꯥꯅ ꯏꯟꯁꯥꯡ ꯊꯤꯜꯂꯤꯕ ꯑꯗꯣ ꯅꯧꯅ ꯂꯩꯀꯥꯏ ꯑꯁꯤꯗ ꯌꯨꯝ ꯍꯣꯡꯗꯣꯛꯂꯒ ꯂꯩꯕ ꯏꯟꯗꯣꯝꯆꯥꯈꯣꯏꯒꯤ ꯏꯃꯨꯡꯗ ꯑꯣꯏꯔꯝꯃꯤ꯫ ꯑꯩꯅ ꯁꯨꯝ ꯆꯤꯡꯅꯖꯕꯒꯤ ꯋꯥꯅꯤ꯫ ꯃꯕꯥꯅꯤꯒꯤ ꯃꯑꯣꯡꯁꯦ ꯑꯇꯩ ꯑꯇꯩꯒ ꯃꯥꯟꯅꯗꯦ꯫ ꯐꯅ ꯌꯥꯝꯅ ꯅꯨꯄꯥ ꯅꯨꯄꯤ ꯂꯣꯏꯅꯕ ꯑꯣꯏꯔꯕꯁꯨ, ꯅꯨꯡꯁꯤꯅꯕ ꯑꯅꯤ ꯂꯣꯏꯅꯕꯁꯤꯗꯤ ꯈꯔ ꯑꯗꯨꯝ ꯇꯣꯉꯥꯟꯕꯅꯤ꯫ ꯑꯗꯨꯅ ꯃꯕꯥꯅꯤꯒꯤ ꯃꯑꯣꯡ ꯃꯇꯧꯁꯤꯗ ꯑꯩꯁꯨ ꯃꯕꯥꯅꯤ ꯅꯨꯡꯁꯤꯅꯩ ꯍꯥꯏꯕꯗꯣ ꯈꯪꯂꯛꯄꯅꯤ꯫ ꯃꯥꯅꯗꯤ ꯑꯩꯉꯣꯟꯗ ꯍꯥꯏꯕ ꯂꯩꯇꯦ꯫ ꯂꯩꯀꯥꯏ ꯑꯁꯤꯗ ꯍꯧꯕ ꯅꯤꯉꯣꯜꯅꯤ, ꯑꯗꯨꯅ ꯑꯩꯈꯣꯏꯁꯨ ꯃꯈꯣꯏꯕꯨ ꯅꯨꯡꯁꯤꯗꯕꯗꯤ ꯅꯠꯇꯦ, ꯅꯨꯡꯁꯤ꯫ ꯑꯗꯨꯕꯨ ꯏꯟꯗꯣꯝꯆꯥ ꯑꯗꯨꯅ ꯃꯥꯒꯤ ꯅꯨꯄꯥꯒ ꯈꯟꯅꯔꯒ ꯂꯥꯛꯂꯤꯕꯒꯤ ꯃꯔꯝꯁꯦ, ꯏꯟꯗꯣꯝꯆꯥꯒꯤ ꯅꯨꯄꯥꯗꯨꯅ ꯐꯠꯇꯗꯨꯅ ꯉꯥꯎꯁꯤꯟꯅꯕꯒꯤ ꯈꯟꯅꯔꯒ ꯂꯥꯛꯄ ꯅꯠꯇꯦ꯫ ꯏꯟꯗꯣꯝꯆꯥꯁꯦ ꯂꯩꯁꯥꯔꯤꯉꯩꯗꯒꯤꯁꯨ ꯍꯧꯅ ꯅꯨꯄꯥꯗ ꯈꯔ ꯒꯥꯒꯥ ꯇꯧꯏ꯫ ꯂꯨꯍꯣꯡꯗꯨꯅ ꯃꯆꯥ ꯌꯥꯎꯔꯒ ꯂꯩꯃꯤꯟꯅꯔꯕ ꯑꯁꯤ ꯐꯥꯎꯕꯗ ꯅꯨꯄꯥꯗ ꯀꯥꯔꯟ ꯇꯧꯕ, ꯅꯨꯄꯥ ꯅꯍꯥꯗ ꯒꯥꯒꯥ ꯇꯧꯕꯁꯦ ꯂꯦꯞꯇꯦ ꯍꯥꯏꯗꯨꯅ ꯇꯣꯏꯅ ꯇꯣꯏꯅꯁꯨ ꯃꯃꯥꯡꯗ ꯑꯉꯥꯡ ꯄꯤꯛꯂꯤꯉꯩ ꯃꯇꯝꯗ ꯈꯟꯅꯔꯒ ꯂꯥꯛꯈ꯭ꯔꯕꯅꯤ꯫ ꯃꯔꯝ ꯑꯗꯨꯒꯤꯗꯃꯛꯇ ꯍꯟꯗꯛꯁꯨ ꯈꯟꯅꯔꯒ ꯂꯥꯛꯂꯤꯕꯅꯤ꯫ ꯍꯟꯗꯛꯇꯤ ꯇꯁꯦꯡ ꯇꯁꯦꯡꯅ ꯈꯥꯏꯅꯔꯦ, ꯑꯃꯨꯛ ꯍꯟꯖꯤꯟꯅꯕ ꯌꯥꯔꯔꯣꯏ꯫ ꯃꯃꯥꯅ ꯆꯠꯂꯤꯕ ꯂꯤꯆꯠ ꯁꯥꯖꯠꯇꯣ ꯃꯆꯥꯗꯁꯨ ꯆꯠꯂꯛꯀꯗ꯭ꯔꯥ ꯍꯥꯏꯗꯨꯅ ꯄꯥꯈꯠꯄꯒꯤ ꯋꯥꯅꯤ꯫ ꯃꯆꯥꯅꯨꯄꯤ ꯑꯗꯣ ꯀꯤꯖꯕꯒꯤ ꯋꯥꯅꯤ꯫ ꯅꯨꯡꯁꯤꯗꯕꯗꯤ ꯅꯠꯇꯦ꯫ ꯂꯩꯀꯥꯏꯁꯤꯗꯒꯤ ꯍꯧꯕ ꯅꯤꯉꯣꯜꯅꯤ꯫ ꯀꯔꯤꯒꯤꯗꯃꯛꯇ ꯅꯨꯡꯁꯤꯔꯣꯏꯗꯧꯔꯤꯕꯅꯣ? ꯅꯨꯡꯁꯤ꯫ ꯃꯈꯣꯏ ꯑꯩꯈꯣꯏ ꯆꯞ ꯃꯥꯟꯅꯩ꯫ ꯃꯤꯒꯤ ꯃꯤ ꯑꯃꯠꯇꯅꯤ꯫ ꯃꯤꯅꯨꯡꯁꯤ ꯎꯅꯒꯗꯕꯅꯤ꯫ ꯑꯗꯨꯕꯨ ꯃꯈꯣꯏꯅ ꯆꯠꯂꯤꯕ ꯂꯤꯆꯠ ꯁꯥꯖꯠ ꯑꯗꯨꯗꯤ ꯌꯥꯅꯤꯡꯗꯦ, ꯄꯥꯝꯗꯦ ꯍꯥꯏꯕ ꯈꯛꯀꯤꯅꯤ꯫ ꯑꯗꯨꯅ ꯃꯥꯁꯨ ꯑꯩꯈꯣꯏꯅ ꯌꯥꯔꯛꯂꯣꯏ ꯍꯥꯏꯕ ꯈꯪꯕꯒꯤ ꯅꯨꯄꯤ ꯑꯗꯨꯒ ꯅꯨꯡꯁꯤꯅꯩ ꯍꯥꯏꯕꯗꯣ ꯍꯥꯏꯗꯣꯛꯇꯦ꯫ ꯑꯩꯅꯇ ꯁꯨꯝ ꯆꯨꯝꯅ ꯃꯕꯥꯅꯤꯅ ꯇꯧꯔꯤꯕ ꯑꯔꯣꯟꯕ ꯏꯪꯒꯤꯠ ꯏꯔꯥꯡꯗꯨꯗ ꯈꯪꯕꯒꯤ ꯋꯥꯅꯤ꯫ ꯑꯩꯈꯣꯏꯅ ꯉꯥꯡꯕ ꯈꯨꯗꯤꯡꯒꯤ ꯃꯥꯗꯤ ꯁꯨꯡꯂꯧ ꯂꯧꯗꯕ ꯑꯗꯨꯗ ꯅꯨꯄꯤ ꯑꯗꯨꯒ ꯀꯣꯏꯅꯩ ꯀꯥꯏꯗꯨꯅ ꯉꯥꯡꯂꯨꯔꯕꯗꯤ ꯁꯥꯎꯗꯨꯅ ꯑꯃꯨꯛ ꯄꯨꯁꯤꯜꯂꯛꯀꯗ꯭ꯔꯥ ꯍꯥꯏꯗꯨꯅ ꯄꯥꯈꯠꯄꯒꯤ ꯑꯩꯈꯣꯏꯁꯨ ꯃꯉꯣꯟꯗ ꯈꯪꯗꯕ ꯁꯥꯗꯨꯅ ꯀꯔꯤꯃꯠꯇ ꯍꯥꯏꯗꯦ꯫ ꯅꯨꯄꯤ ꯃꯆꯥꯗꯨꯒꯤ ꯏꯃꯨꯡ ꯃꯅꯨꯡꯗꯨꯁꯨ ꯅꯨꯄꯥꯅ ꯄꯥꯟꯕ ꯌꯨꯝ ꯍꯥꯏꯕꯁꯤꯗꯤ ꯅꯨꯄꯥꯅ ꯊꯕꯛ ꯁꯨꯔꯒ ꯅꯨꯄꯤꯅ ꯃꯇꯦꯡ ꯄꯥꯡꯁꯤꯜꯂꯒ ꯍꯔꯥꯎ ꯇꯌꯥꯝꯅ ꯏꯪꯅ ꯆꯤꯛꯅ ꯂꯩꯕꯅꯤꯗꯣ꯫ ꯑꯗꯨꯕꯨ ꯃꯈꯣꯏꯗꯤ ꯃꯄꯥꯁꯨ ꯈꯥꯏꯅꯔꯒ ꯂꯥꯛꯑꯦ꯫ ꯃꯃꯥꯅ ꯌꯣꯛꯄꯅꯤꯅ ꯏꯟꯗꯣꯝꯆꯥꯗꯨꯅ ꯉꯝꯅ ꯉꯝꯅꯕꯒꯤꯗꯃꯛꯇ ꯄꯩꯁꯥ ꯇꯥꯟꯅꯕꯒꯤ ꯂꯝꯕꯤ ꯊꯤꯔꯛꯄꯗ ꯌꯨ ꯌꯣꯟꯕꯗ ꯇꯥꯈꯤ꯫ ꯑꯗꯨꯕꯨ ꯐꯅ ꯌꯥꯝꯅ ꯉꯥꯎꯁꯤꯟꯅꯕ, ꯂꯝꯍꯦꯟ ꯇꯨꯍꯦꯟꯕ ꯑꯣꯏꯔꯕꯁꯨ ꯑꯩꯒꯤ ꯏꯅꯥꯎꯅꯨꯄꯥ ꯑꯗꯨꯒꯨꯝꯕ ꯅꯤꯁꯥ ꯄꯨꯁꯥꯗꯤ ꯑꯃꯠꯇ ꯆꯥꯗꯦ꯫ ꯃꯈꯣꯏꯅ ꯌꯨ ꯌꯣꯟꯁꯤꯟꯗꯨꯅ ꯂꯩꯔꯕꯅꯤꯅ ꯍꯅꯨꯕꯗꯒꯤ ꯂꯣꯏꯅ ꯁꯨꯔꯦ, ꯄꯥꯈꯪꯁꯨ ꯂꯣꯏꯅꯃꯛ ꯆꯪꯉꯤ꯫ ꯏꯃꯨꯡꯗꯨꯗ ꯆꯪ ꯆꯪꯂꯒ ꯁꯥꯟꯅꯩ ꯌꯨꯅꯩꯕ ꯑꯁꯨꯝꯅ ꯇꯣꯏꯅ ꯇꯣꯏꯅ ꯇꯧꯔꯛꯏ꯫ ꯂꯩꯀꯥꯏ ꯃꯌꯥꯝꯅꯁꯨ ꯃꯈꯣꯏꯒꯤ ꯏꯃꯨꯡꯗꯣ ꯌꯥꯝꯅꯕꯨꯗꯤ ꯁꯥꯎꯅꯩ꯫ ꯅꯧꯅ ꯌꯨꯝ ꯍꯣꯡꯂꯛꯂꯒ ꯂꯩꯔꯒ ꯂꯩꯀꯥꯏ ꯑꯁꯤꯗ ꯀꯔꯤ ꯆꯠꯅꯔꯤ, ꯀꯔꯤ ꯄꯥꯝꯃꯤ ꯍꯥꯏꯕ ꯀꯔꯤꯝꯇꯁꯨ ꯈꯪꯗꯅ ꯃꯈꯣꯏꯒꯤ ꯑꯅꯤꯡꯕ ꯑꯄꯥꯝꯕ ꯍꯦꯛꯇꯃꯛ ꯇꯧꯏ꯫ ꯃꯐꯝ ꯑꯁꯤꯗ ꯑꯌꯥꯕ ꯄꯤꯔꯒ ꯂꯩꯔꯤꯕꯁꯦ ꯂꯩꯀꯥꯏ ꯃꯌꯥꯝ ꯑꯩꯈꯣꯏꯒꯤ ꯑꯁꯣꯏꯕꯅꯤ꯫ ꯃꯈꯣꯏꯒꯤ ꯏꯃꯨꯡꯁꯦ ꯌꯥꯝꯅ ꯍꯦꯟꯖꯤꯜꯂꯛꯀꯗꯧꯔꯦ꯫ ꯇꯧꯕꯁꯨ ꯌꯥꯝꯅ ꯉꯝꯃꯤ꯫ ꯃꯔꯝ ꯆꯠꯁꯤꯅ ꯑꯣꯏꯔꯝꯒꯅꯤ ꯅꯨꯄꯥꯅ ꯏꯟꯊꯣꯛꯄꯤꯔꯛꯏꯁꯦ ꯀꯥꯏꯗꯨꯅ ꯍꯥꯏꯅꯕꯁꯨ ꯌꯥꯎꯏ꯫ ꯑꯗꯨꯕꯨ ꯑꯩꯈꯣꯏ ꯃꯤꯑꯣꯏꯕꯁꯦ ꯃꯤꯅꯨꯡꯁꯤꯒꯤ ꯃꯈꯥ ꯄꯣꯜꯂꯤ꯫ ꯑꯗꯨꯝꯅ ꯆꯤꯝꯕꯥꯟ ꯊꯣꯡꯗ ꯉꯥꯡꯖꯔꯕꯁꯨ ꯍꯦꯛ ꯎꯕ ꯃꯇꯝꯗꯗꯤ ꯅꯨꯡꯉꯥꯏꯇꯕꯒꯤ ꯃꯤꯅꯨꯡꯁꯤ ꯑꯗꯨꯃꯛ ꯎꯠꯄꯤ꯫ ꯑꯗꯨꯅ ꯃꯈꯣꯏꯁꯦ ꯇꯥꯟꯊꯣꯛꯄ ꯉꯝꯗꯦ, ꯑꯗꯨꯃꯛ ꯂꯩꯍꯜꯂꯤ꯫ ꯁꯣꯝꯗꯅ ꯑꯩꯒꯤ ꯏꯅꯥꯎꯅꯨꯄꯥꯁꯦ ꯃꯈꯣꯏꯒꯤ ꯌꯨꯝ ꯑꯗꯨꯗ ꯌꯨ ꯌꯣꯟꯈꯤꯕꯗꯒꯤ ꯆꯪꯕꯕꯨꯗꯤ ꯄꯥꯛꯅ ꯆꯪꯗ꯭ꯔꯦ, ꯑꯗꯨꯕꯨ ꯃꯊ꯭ꯋꯥꯏ ꯌꯥꯝꯅ ꯅꯨꯡꯉꯥꯏꯇꯅ ꯂꯩꯕꯒꯤ ꯃꯑꯣꯡ ꯑꯃꯗꯤ ꯑꯩꯅ ꯇꯣꯏꯅ ꯑꯗꯨꯝ ꯎꯕ ꯐꯪꯉꯤ꯫ ꯃꯔꯝꯗꯤ ꯃꯥꯅ ꯅꯨꯡꯁꯤꯖꯔꯤꯕ ꯅꯨꯄꯤ ꯑꯗꯣ ꯁꯦꯕꯥ ꯁꯦꯕꯤ ꯌꯨ ꯊꯛꯄ ꯃꯌꯥꯝꯗꯨꯒꯤ ꯂꯣꯏꯅ ꯇꯧꯗꯨꯅ ꯂꯩꯔꯝꯒꯅꯤ꯫ ꯌꯨ ꯊꯛꯄ ꯂꯥꯛꯂꯤꯕ ꯃꯤꯁꯤꯡꯗꯨꯁꯨ ꯑꯌꯥꯝꯕꯅ ꯃꯥ ꯂꯩꯕꯒꯤꯗꯃꯛꯇ ꯂꯥꯛꯂꯤꯕꯅꯤ ꯍꯥꯏꯕ ꯑꯩꯒꯤ ꯏꯅꯥꯎꯅꯨꯄꯥꯗꯨꯅ ꯈꯪꯉꯤ꯫ ꯊꯛꯆꯤꯟ ꯆꯥꯁꯤꯜꯂꯕꯅꯤꯅ ꯋꯥꯍꯩ ꯋꯥꯇꯥ, ꯃꯤꯠꯌꯦꯡ ꯅꯥꯌꯦꯡ, ꯀꯔꯟ ꯇꯥꯔꯛꯄ ꯍꯥꯏꯕꯁꯤꯗꯤ ꯃꯁꯥꯅ ꯇꯥꯕꯅꯤ꯫ ꯂꯩꯁꯥꯕꯤꯗꯤ ꯇꯣꯛꯈ꯭ꯔꯣ, ꯃꯧ ꯅꯍꯥꯗ ꯐꯥꯎꯕ ꯀꯔꯟ ꯇꯥꯖꯒꯦ ꯍꯥꯏꯕ ꯌꯨ ꯊꯛꯂꯕꯗꯤ ꯀꯣꯡꯒꯥꯏ ꯑꯃ ꯂꯩꯔꯤꯕꯅꯤ꯫ ꯑꯗꯨꯅ ꯑꯩꯒꯤ ꯏꯅꯥꯎꯅꯨꯄꯥꯁꯨ ꯃꯥꯅ ꯅꯨꯡꯁꯤꯖꯔꯤꯕ ꯅꯨꯄꯤ ꯑꯗꯣ ꯃꯣꯏꯒꯤ ꯌꯨꯝ ꯑꯗꯨꯗ ꯀꯨꯏꯅ ꯊꯝꯕ ꯄꯥꯝꯗꯦ꯫ ꯑꯗꯨꯒ ꯑꯃꯅ ꯅꯨꯄꯤ ꯑꯗꯣ ꯌꯨꯝꯗ ꯄꯨꯁꯤꯜꯂꯛꯄ ꯃꯇꯝꯗ ꯑꯩꯈꯣꯏꯅ ꯌꯥꯔꯣꯏ ꯍꯥꯏꯕꯁꯨ ꯃꯥ ꯈꯜꯂꯤ꯫ ꯑꯗꯨꯒꯤꯅꯤ ꯃꯥꯒꯤ ꯃꯥꯏꯊꯣꯡꯗ ꯅꯨꯡꯉꯥꯏꯇꯕ, ꯑꯋꯥꯕꯒꯤ ꯃꯃꯤ ꯇꯥꯕ ꯑꯩꯅ ꯎꯕ ꯐꯪꯂꯤꯕꯁꯦ꯫ ꯐꯔꯕꯁꯨ ꯐꯠꯇ꯭ꯔꯕꯁꯨ ꯑꯩꯁꯦ ꯃꯥꯒꯤ ꯃꯆꯦꯅꯤ꯫ ꯃꯥꯅ ꯈꯖꯤꯛꯇꯪ ꯈꯟꯕꯗ ꯑꯩꯅ ꯂꯣꯏꯅꯃꯛ ꯎꯕ ꯐꯪꯉꯤ꯫ ꯍꯔꯥꯎ ꯍꯔꯥꯎ ꯂꯩꯃꯤꯟꯅꯔꯝꯕ ꯑꯩꯈꯣꯏꯒꯤ ꯏꯃꯨꯡ ꯃꯅꯨꯡꯅꯤ꯫ ꯃꯥꯅ ꯑꯗꯨꯝꯅ ꯊꯋꯥꯏ ꯅꯨꯡꯉꯥꯏꯇꯅ ꯂꯩꯔꯒ ꯑꯩꯈꯣꯏꯁꯨ ꯂꯩꯕ ꯉꯝꯗꯦ꯫ ꯑꯗꯨꯅ ꯏꯃꯥꯈꯣꯏ ꯑꯩꯈꯣꯏ ꯇꯥꯟꯅꯔꯒ ꯃꯥꯒꯤ ꯑꯅꯤꯡꯕ ꯑꯄꯥꯝꯕꯗꯣ ꯊꯨꯡꯅꯕ ꯃꯥꯅ ꯄꯥꯝꯖꯕꯁꯤ ꯇꯧꯖꯔꯁꯅꯨ ꯍꯥꯏꯗꯨꯅ ꯑꯩꯈꯣꯏꯁꯨ ꯑꯌꯦꯠꯄ ꯑꯃꯠꯇ ꯄꯤꯕꯤꯗꯦ꯫ ꯃꯈꯣꯏ ꯑꯅꯤ ꯅꯨꯡꯁꯤꯅꯕꯒꯤ ꯃꯇꯥꯡꯗꯗꯤ ꯑꯩꯈꯣꯏꯅ ꯀꯔꯤꯃꯠꯇ ꯍꯥꯏꯈꯤꯕ ꯂꯩꯇꯦ꯫ ꯅꯨꯡꯁꯤꯅꯔꯤꯕ ꯃꯈꯣꯏ ꯃꯁꯦꯟ ꯌꯥꯅꯗꯨꯅ ꯌꯨꯝ ꯑꯁꯤꯗ ꯄꯨꯔꯛꯄ ꯅꯨꯃꯤꯠꯇꯣ ꯑꯩꯈꯣꯏꯒꯤꯗꯤ ꯑꯩꯈꯣꯏꯒꯤ ꯑꯣꯏꯔꯒꯗꯕꯅꯤ꯫ ꯄꯣꯔꯛꯇ꯭ꯔꯤꯕ ꯃꯈꯩꯗꯤ ꯑꯩꯈꯣꯏ ꯆꯞ ꯆꯥꯕ ꯈꯪꯗꯦ꯫ ꯑꯗꯨꯅ ꯃꯈꯣꯏ ꯃꯁꯦꯟ ꯀꯔꯤ ꯍꯥꯏꯅꯕꯅꯣ ꯍꯥꯏꯕꯗꯨꯗꯤ ꯑꯩꯁꯨ ꯈꯪꯉꯨꯗ꯭ꯔꯦ꯫ ꯃꯇꯝ ꯈꯔ ꯂꯩꯈꯤꯒꯦꯕꯨ ꯍꯥꯏꯕ꯭ꯔꯥ, ꯆꯦꯜꯂꯁꯤꯕꯨ ꯍꯥꯏꯅꯕ꯭ꯔꯥ, ꯑꯩꯈꯣꯏꯒꯤ ꯑꯅꯤꯡꯕ ꯑꯄꯥꯝꯕ ꯇꯧꯔꯁꯅꯨ ꯍꯥꯏꯗꯨꯅ ꯃꯥꯒꯤ ꯅꯨꯡꯁꯤꯅꯕꯒꯤ ꯃꯇꯥꯡꯁꯤꯗꯗꯤ ꯑꯩꯁꯨ ꯑꯌꯦꯠꯄ ꯑꯃꯠꯇ ꯄꯤꯗ꯭ꯔꯦ, ꯈꯨꯠꯁꯨ ꯊꯤꯡꯖꯤꯟꯗ꯭ꯔꯦ꯫ ꯅꯣꯡꯃꯗꯤ ꯏꯟꯗꯣꯝꯆꯥꯗꯨꯒ ꯃꯆꯥꯅꯨꯄꯤꯒ ꯌꯥꯝꯅ ꯀꯟꯅ ꯈꯟꯅꯔꯛꯏ꯫ ꯑꯃꯨꯛꯇ ꯐꯥꯎꯕ ꯑꯗꯨꯝꯅ ꯈꯟꯅꯕ ꯑꯩꯈꯣꯏꯅ ꯇꯥꯗꯕꯅꯤ꯫ ꯌꯨ ꯌꯣꯟꯈꯤꯕꯗꯒꯤ ꯀꯟꯅ ꯈꯟꯅꯔꯛꯄꯗꯨꯗ ꯈꯠꯅ ꯆꯩꯅꯕ ꯊꯣꯛꯂꯕꯅꯤꯅ ꯑꯩꯈꯣꯏꯁꯨ ꯀꯩꯗꯧꯅꯕ ꯌꯥꯎꯔꯒꯦ ꯍꯥꯏꯗꯨꯅ ꯍꯪꯕ ꯂꯣꯏꯅ ꯆꯦꯟꯁꯤꯜꯂꯤ꯫ ꯑꯗꯨꯕꯨ ꯃꯈꯣꯏꯅ ꯈꯟꯅꯔꯤꯕ ꯑꯗꯨꯒꯤ ꯃꯔꯝꯗꯤ ꯏꯟꯗꯣꯝꯆꯥꯗꯣ ꯍꯥꯟꯅꯗꯒꯤ ꯍꯧꯅꯁꯨ ꯅꯨꯄꯥꯗ ꯀꯥꯀꯥ ꯈꯔ ꯇꯧꯏ ꯍꯥꯏꯗꯅ, ꯑꯗꯨꯗꯨꯅ ꯃꯥꯁꯦ ꯌꯨ ꯌꯣꯟꯕ ꯂꯥꯛꯄ ꯄꯩꯁꯥ ꯄꯥꯏꯕ ꯃꯤꯁꯤꯡꯗ ꯏꯔꯥꯡ ꯍꯧꯖꯤꯜꯂꯒ ꯃꯥꯒ ꯂꯩꯃꯤꯟꯅꯅꯕ ꯌꯥꯝꯅ ꯇꯧꯕꯖꯥꯠꯅꯤ꯫ ꯑꯗꯨꯒ ꯄꯩꯁꯥ ꯂꯧꯊꯣꯛꯄ꯫ ꯑꯗꯨꯒꯨꯝꯕ ꯂꯤꯆꯠ ꯁꯥꯖꯠꯇꯣ ꯃꯆꯥꯅꯨꯄꯤ ꯑꯗꯨꯅ ꯌꯥꯅꯤꯡꯗꯕꯒꯤ ꯇꯣꯏꯅ ꯇꯣꯏꯅ ꯅꯤꯝꯕꯨ ꯅꯤꯝꯕꯨ ꯈꯟꯅꯕꯗꯒꯤ ꯅꯨꯃꯤꯠ ꯑꯗꯨꯗꯗꯤ ꯌꯥꯝꯅ ꯀꯟꯅ ꯈꯟꯅꯔꯛꯄ ꯑꯣꯏꯔꯕ ꯃꯥꯜꯂꯤ꯫ ꯑꯩꯈꯣꯏꯁꯨ ꯏꯉꯛ ꯉꯛꯏ꯫ ꯃꯆꯥꯅꯨꯄꯤ ꯂꯩꯁꯥꯕꯤ ꯑꯁꯤꯅ ꯇꯧꯒꯗ꯭ꯔꯥ ꯍꯥꯏꯔꯒ ꯃꯃꯥꯁꯤꯅ ꯑꯣꯏꯅ ꯇꯧ ꯂꯩꯔꯦ꯫ ꯃꯁꯤꯒꯤ ꯅꯨꯄꯤꯁꯦ ꯄꯨꯔꯥ ꯕꯦꯔꯥꯅꯤ꯫ ꯃꯔꯝ ꯆꯠꯁꯤꯅ ꯑꯣꯏꯔꯝꯒꯅꯤ ꯍꯥꯏꯗꯨꯅ ꯃꯤ ꯂꯣꯏꯅꯃꯛ ꯉꯥꯡꯅꯩ꯫ ꯑꯗꯨꯕꯨ ꯏꯃꯨꯡ ꯑꯗꯨꯒ ꯑꯩꯈꯣꯏꯒ ꯃꯔꯤ ꯑꯣꯏꯕꯗꯤ ꯑꯩꯁꯨ ꯄꯥꯝꯃꯛꯇ꯭ꯔꯦ, ꯃꯣꯏꯒꯤ ꯃꯑꯣꯡ ꯃꯇꯧ ꯑꯗꯨꯅ꯫ ꯑꯗꯨꯕꯨ ꯑꯩꯒꯤ ꯏꯄ꯭ꯋꯥꯁꯤꯅ ꯅꯨꯄꯤ ꯃꯆꯥ ꯑꯗꯣ ꯑꯗꯨꯛꯀꯤ ꯃꯇꯤꯛ ꯄꯥꯝꯂꯨꯔꯤꯕꯁꯦ ꯀꯔꯤꯒꯤꯅꯣ ꯍꯥꯏꯗꯨꯅ ꯐꯥꯎꯕ ꯈꯜꯂꯤ꯫ ꯑꯋꯥꯕꯗ ꯃꯇꯦꯡ ꯄꯥꯡꯂꯤꯕꯅꯤ ꯍꯥꯏꯗꯨꯅꯕꯨ ꯂꯥꯏꯕꯛ ꯊꯤꯔꯕꯤ ꯂꯩꯁꯥꯕꯤ ꯃꯆꯥ ꯑꯗꯨꯕꯨ ꯃꯥꯅ ꯂꯧꯔꯒ ꯍꯌꯦꯡ ꯇꯨꯡꯒꯤ ꯄꯨꯟꯁꯤꯗ ꯀꯔꯤ ꯑꯣꯏꯔꯛꯀꯅꯤ ꯍꯥꯏꯕꯁꯨ ꯈꯪꯕ ꯉꯝꯕ ꯅꯠꯇꯦ꯫ ꯑꯣꯟꯊꯣꯛꯅꯁꯨ ꯄꯪꯈ꯭ꯔꯦ ꯍꯥꯏꯗꯨꯅ ꯑꯩꯁꯨ ꯈꯟꯖꯩ꯫ ꯑꯗꯨꯝꯅ ꯈꯟꯅꯈ꯭ꯔꯕꯒꯤ ꯃꯇꯝ ꯈꯔ ꯂꯩꯔꯒ ꯅꯨꯄꯤ ꯃꯆꯥ ꯑꯗꯣ ꯄꯨꯗꯨꯅ ꯂꯥꯛꯏ꯫ ꯑꯩꯈꯣꯏꯁꯨ ꯀꯔꯤꯕꯨꯗꯤ ꯍꯥꯏꯔꯨꯒꯅꯤ, ꯄꯥꯝꯃꯤ ꯍꯥꯏꯗꯨꯅ ꯄꯨꯔꯛꯂꯕꯅꯤ꯫ ꯑꯗꯨꯅ ꯑꯩꯈꯣꯏꯒꯤꯗꯤ ꯃꯧ ꯍꯥꯏꯕꯗꯣ ꯑꯣꯏꯔꯒꯗꯕꯅꯤ꯫ ꯃꯥꯕꯨ ꯄꯣꯛꯂꯤꯕ ꯃꯃꯥ ꯑꯗꯨꯅ ꯐꯅ ꯌꯥꯝꯅ ꯐꯠꯇꯕ ꯊꯕꯛ ꯇꯧꯔꯕꯁꯨ ꯃꯆꯥꯅꯨꯄꯤ ꯑꯗꯨꯅ ꯇꯧꯕ ꯅꯠꯇꯦ ꯈꯟꯗꯣꯛꯂꯒ ꯃꯥꯕꯨ ꯑꯩꯈꯣꯏꯅ ꯃꯧ ꯑꯣꯏꯅ ꯂꯧꯁꯤꯟꯈꯤ꯫ ꯂꯨꯍꯣꯡꯂꯕ ꯃꯇꯨꯡ ꯃꯇꯝ ꯈꯔ ꯂꯩꯔꯒ ꯑꯩꯒꯤ ꯏꯌꯥꯅꯨꯄꯥ ꯑꯃꯁꯨ ꯐꯪꯖꯈꯤ꯫ ꯑꯗꯨꯕꯨ ꯑꯉꯥꯡ ꯌꯥꯎꯗ꯭ꯔꯤꯉꯩ ꯃꯇꯝꯗ ꯃꯥꯅ ꯃꯄꯥꯝ ꯆꯠꯄꯗ ꯑꯩꯈꯣꯏ ꯀꯔꯤꯁꯨ ꯊꯤꯡꯗꯦ, ꯃꯔꯝꯗꯤ ꯂꯩꯀꯥꯏ ꯑꯁꯤꯗ ꯄꯨꯟꯅ ꯂꯩꯕꯅꯤ꯫ ꯉꯥꯏꯍꯥꯛ ꯆꯠꯂꯨꯔꯒ ꯐꯠ ꯐꯠ ꯍꯜꯂꯛꯄꯅꯤ꯫ ꯃꯌꯨꯝꯅꯤ, ꯃꯃꯥꯅꯤ, ꯆꯠꯅꯤꯡꯗꯅ ꯇꯧꯔꯤꯕꯅꯤ ꯍꯥꯏꯗꯨꯅ ꯑꯗꯨꯃꯛ ꯊꯥꯏ꯫ ꯑꯉꯥꯡ ꯌꯥꯎꯔꯕ ꯃꯇꯝ ꯑꯁꯤꯗꯗꯤ ꯑꯉꯥꯡꯗꯣ ꯏꯃꯥ ꯑꯩꯈꯣꯏꯅ ꯂꯧꯍꯧꯔꯒ ꯃꯥꯅ ꯃꯌꯨꯝꯗ ꯃꯃꯥꯒꯤ ꯃꯇꯦꯡ ꯄꯥꯡꯕ ꯆꯠꯂꯤꯕꯅꯤ ꯍꯥꯏꯗꯨꯅ ꯑꯗꯨꯃꯛ ꯆꯠꯂꯤ꯫ ꯄꯥꯈꯪ ꯑꯣꯏꯔꯤꯉꯩꯗ ꯃꯤꯒꯤ ꯑꯋꯥ ꯑꯅꯥ ꯊꯤꯔꯒ ꯃꯇꯦꯡ ꯄꯥꯡꯂꯕꯁꯨ ꯍꯧꯖꯤꯛꯇꯤ ꯃꯆꯥ ꯌꯥꯎꯔꯛꯂꯕꯅꯤꯅ ꯄꯩꯁꯥ ꯇꯥꯟꯕꯒꯤ ꯃꯍꯥꯎꯗꯣ ꯈꯪꯂꯦ꯫ ꯁꯦꯜ ꯆꯪꯉꯤ ꯍꯥꯏꯕꯁꯨ ꯃꯥ ꯈꯪꯕꯗꯒꯤ ꯊꯕꯛ ꯁꯨꯕ ꯑꯗꯨꯃꯛ ꯆꯠꯂꯤ꯫ ꯑꯗꯨꯝꯅ ꯃꯥꯅ ꯃꯄꯥꯝꯗ ꯇꯣꯏꯅ ꯇꯣꯏꯅ ꯆꯠꯄꯁꯦ ꯑꯩꯈꯣꯏꯅ ꯄꯥꯝꯗꯦ ꯍꯥꯏꯗꯨꯅ ꯃꯥꯅ ꯑꯣꯏꯗ ꯄꯥꯗ ꯃꯌꯥꯝ ꯑꯃ ꯇꯝꯁꯤꯜꯂꯕꯅꯤꯅ ꯑꯩꯈꯣꯏꯅ ꯉꯥꯡꯂꯤꯕ ꯋꯥꯗꯣ ꯃꯥꯒꯤ ꯐꯠꯇꯅꯕꯒꯤꯅꯤ ꯍꯥꯏꯗꯨꯅ ꯂꯣꯏꯅꯃꯛ ꯈꯜꯍꯜꯂꯤ꯫ ꯃꯁꯥꯅ ꯇꯧꯔꯤꯕ ꯑꯔꯥꯟꯕ ꯊꯕꯛ ꯑꯗꯨꯕꯨ ꯀꯨꯞꯁꯤꯟꯅꯕꯒꯤꯗꯃꯛꯇ ꯆꯨꯝꯅ ꯉꯥꯡꯖꯔꯤꯕ ꯑꯩꯈꯣꯏꯕꯨ ꯑꯔꯥꯟꯕ ꯇꯥꯍꯟꯗꯨꯅ ꯃꯥꯒꯤ ꯑꯔꯥꯟꯕ ꯋꯥꯍꯩ ꯑꯗꯨꯅ ꯄꯨꯡꯄꯪ ꯄꯪꯊꯍꯟꯈ꯭ꯔꯦ꯫ ꯅꯣꯡꯉꯥꯟꯕꯗꯒꯤꯅ ꯅꯨꯃꯤꯠ ꯇꯥꯕ ꯐꯥꯎꯕ ꯊꯕꯛ ꯁꯨꯕ ꯆꯠꯂꯤ꯫ ꯑꯗꯨꯅ ꯌꯨꯝ ꯑꯁꯤꯗ ꯃꯥꯅ ꯇꯧꯔꯤꯕ ꯊꯕꯛꯁꯤꯗꯤ ꯀꯔꯤꯃꯠꯇ ꯈꯪꯕ ꯅꯠꯇꯦ꯫ ꯈꯪꯂꯤꯕ, ꯎꯔꯤꯕ ꯑꯩꯈꯣꯏꯅ ꯍꯥꯏꯔꯨꯔꯒꯁꯨ ꯃꯥꯅ ꯑꯐ ꯁꯥꯗꯨꯅ ꯍꯦꯛꯇꯃꯛ ꯈꯨꯝꯃꯤ꯫ ꯍꯥꯏꯔꯨꯕ ꯑꯩꯈꯣꯏꯅ ꯑꯔꯥꯟꯕ ꯑꯗꯨꯃꯛ ꯇꯥꯍꯧꯏ꯫ ꯑꯗꯨꯗꯒꯤ ꯑꯩꯈꯣꯏꯁꯨ ꯁꯥꯎꯕꯗꯒꯤ ꯋꯥ ꯃꯥꯡꯂꯒ ꯇꯣꯛꯂꯅꯤ꯫ ꯃꯃꯤꯠꯅ ꯃꯈꯣꯡꯅ ꯎꯔꯀꯥꯟꯗ ꯃꯔꯥꯏ ꯇꯞ ꯇꯥꯈꯩ ꯐꯨꯖꯅꯤ ꯍꯥꯏꯗꯨꯅ ꯑꯗꯨꯃꯛ ꯂꯩꯊꯣꯛꯏ꯫ ꯑꯩꯈꯣꯏꯅ ꯍꯥꯏꯔꯕꯁꯨ ꯃꯅꯥꯗ ꯍꯥꯞꯄ ꯂꯩꯇꯦ꯫ ꯑꯗꯨꯅꯗꯤ ꯃꯥꯒꯤ ꯃꯥꯒꯤ ꯊꯣꯛꯄ ꯃꯥꯅ ꯄꯥꯝꯕ ꯑꯅꯤꯡꯕ ꯑꯄꯥꯝꯕ ꯇꯧꯔꯒ ꯂꯩꯖꯅꯤ ꯍꯥꯏꯗꯨꯅ ꯑꯩꯈꯣꯏꯁꯨ ꯍꯣꯏ ꯃꯥꯏ ꯍꯥꯏꯗꯦ꯫ ꯑꯗꯨꯕꯨ ꯑꯉꯥꯡꯗꯨꯃꯗꯤ ꯑꯩꯈꯣꯏꯒꯤ ꯏꯅꯤꯅ ꯃꯥꯅ ꯂꯪꯊꯣꯛꯇꯨꯅ ꯊꯝꯂꯝꯂꯕꯁꯨ ꯑꯩꯈꯣꯏꯅ ꯑꯗꯨꯃꯛ ꯁꯦꯟꯅꯩ, ꯋꯥꯠꯇꯅꯕꯁꯨ ꯍꯣꯠꯅꯩ꯫ ꯃꯧ ꯑꯃꯒꯤ ꯇꯧꯐꯝ ꯊꯣꯛꯄ ꯆꯥꯛ ꯊꯣꯡꯂꯒ ꯃꯌꯥꯝ ꯄꯤꯖꯔꯝꯂꯒ ꯑꯗꯨꯝ ꯆꯠꯈꯤ꯫ ꯌꯨꯝꯒꯤ ꯑꯀꯨꯞ ꯑꯇꯥꯏ ꯊꯕꯛ ꯏꯪꯈꯥꯡ ꯃꯋꯥꯅ ꯄꯩꯁꯥ ꯇꯥꯜꯂꯤꯕꯁꯦ ꯇꯨꯡꯁꯟꯒꯤꯅ ꯃꯥꯁꯨ ꯃꯇꯦꯡ ꯄꯥꯡꯁꯤꯟꯒꯦ ꯍꯥꯏꯕꯒꯤ ꯋꯥꯈꯜꯗꯤ ꯑꯃꯠꯇ ꯂꯩꯇꯦ꯫ ꯃꯃꯥ ꯑꯁꯤꯒ ꯆꯞ ꯃꯥꯟꯅꯩ꯫ ꯌꯨ ꯊꯣꯡꯕꯒꯤ, ꯌꯨ ꯌꯣꯟꯕꯒꯤ ꯃꯇꯦꯡ ꯄꯥꯡꯕ ꯆꯠꯂꯤꯕꯅꯤ ꯍꯥꯏꯗꯨꯅ ꯑꯗꯨꯃꯛ ꯆꯠꯈꯤ꯫ ꯑꯁꯨꯝꯅ ꯇꯣꯏꯅ ꯇꯣꯏꯅ ꯇꯧꯕꯗꯒꯤ ꯃꯥꯁꯨ ꯃꯃꯥꯅ ꯆꯠꯂꯤꯕ ꯂꯤꯆꯠ ꯑꯗꯣ ꯂꯧꯔꯛꯄꯗꯒꯤ ꯅꯨꯄꯥ ꯑꯃꯗ ꯆꯦꯟꯈꯤ꯫ ꯑꯗꯨꯁꯨ ꯑꯩꯈꯣꯏꯒꯤ ꯌꯨꯝꯗ ꯂꯩꯅ ꯂꯩꯅ꯫ ꯃꯥꯕꯨ ꯊꯃꯣꯏ ꯁꯦꯡꯅ ꯅꯨꯡꯁꯤꯖꯕ ꯑꯩꯒꯤ ꯏꯅꯥꯎꯅꯨꯄꯥꯗꯤ ꯃꯇꯝꯗꯨꯗ ꯑꯉꯥꯎꯕ ꯑꯣꯏꯈꯤ꯫ ꯃꯁꯥꯗ ꯊꯥꯖꯕ ꯐꯥꯎꯕ ꯊꯥꯖꯗꯦ꯫ ꯄꯤꯛꯂꯤꯕ ꯃꯆꯥ ꯑꯗꯨ ꯂꯪꯊꯣꯛꯂꯝꯂꯒ ꯃꯈꯣꯏꯗ ꯌꯨ ꯊꯛꯄ ꯂꯥꯛꯄ, ꯉꯥꯏꯍꯥꯛ ꯂꯩꯇꯅ ꯆꯪꯕ, ꯑꯗꯨꯁꯨ ꯌꯥꯝꯅ ꯉꯥꯎꯁꯤꯟꯅꯕ ꯅꯨꯄꯥ, ꯄꯩꯁꯥꯒ ꯌꯥꯝꯅ ꯄꯥꯏꯔꯒ ꯑꯩꯈꯣꯏꯗꯒꯤ ꯍꯦꯜꯂꯒ ꯆꯠꯈꯤꯕꯁꯨ ꯅꯠꯇꯦ꯫ ꯌꯨꯁꯨ ꯅꯨꯡꯇꯤ ꯈꯨꯗꯤꯡꯒꯤ ꯊꯛꯄ ꯂꯥꯛꯄ ꯉꯥꯎꯁꯤꯟꯅꯕ ꯅꯨꯄꯥꯗꯨꯗ ꯆꯠꯈ꯭ꯔꯤꯕꯅꯤ꯫ ꯃꯌꯥꯝꯅꯁꯨ ꯐꯖꯅ ꯏꯟꯊꯤ ꯅꯨꯡꯉꯥꯏꯅ ꯑꯃꯠꯇ ꯍꯥꯏꯅꯕꯤꯗꯦ꯫ ꯄꯥꯟꯒꯦꯅ ꯄꯥꯜꯂꯕꯗꯤ ꯏꯅꯥꯛ ꯀꯩꯔꯥꯛ ꯈꯨꯟꯕꯗ ꯄꯥꯟꯂꯨꯗꯅ꯫ ꯑꯗꯨꯁꯨ ꯅꯠꯇꯦ꯫ ꯆꯦꯟꯈ꯭ꯔꯕ ꯅꯨꯄꯤꯅꯤ, ꯑꯗꯨꯅ ꯌꯨꯝ ꯑꯁꯤꯗ ꯑꯃꯨꯛ ꯍꯟꯅ ꯍꯟꯖꯤꯜꯂꯛꯄꯁꯨ ꯃꯥ ꯉꯝꯂꯔꯣꯏ꯫ ꯃꯌꯥꯝꯅꯁꯨ ꯐꯖꯅ ꯉꯥꯡꯅꯕꯤꯗ꯭ꯔꯦ꯫ ꯃꯥꯅ ꯆꯦꯜꯂꯤꯕ ꯅꯨꯄꯥ ꯑꯗꯨꯁꯨ ꯃꯊꯣꯡ ꯆꯥꯗꯕ ꯅꯨꯄꯥ ꯑꯣꯏꯕꯒꯤ ꯑꯗꯨꯁꯨ ꯀꯨꯏꯅ ꯁꯥꯡꯅ ꯂꯩꯔꯣꯏ ꯍꯥꯏꯗꯨꯅ ꯃꯌꯥꯝꯅ ꯂꯣꯏꯅ ꯍꯥꯏꯅꯩ꯫ ꯄꯤꯛꯂꯤꯕ ꯃꯆꯥ ꯑꯗꯨ ꯍꯨꯟꯗꯣꯛꯂꯝꯂꯒ ꯆꯠꯄ ꯉꯝꯕ ꯃꯥꯒꯤ ꯊꯃꯣꯏꯗꯣ ꯀꯨꯏꯔꯣꯏ, ꯑꯇꯣꯞꯄꯗꯁꯨ ꯃꯆꯥ ꯂꯪꯊꯣꯛꯂꯝꯃꯒ ꯑꯍꯦꯟꯕ ꯊꯤꯔꯒ ꯑꯃꯨꯛ ꯆꯠꯈꯤꯅꯤ ꯍꯥꯏꯗꯨꯅ ꯂꯣꯏꯅ ꯍꯥꯏꯅꯩ꯫ ꯑꯩꯈꯣꯏꯁꯨ ꯌꯥꯝꯅ ꯁꯥꯎꯅꯤꯡꯏ꯫ ꯃꯈꯣꯏꯒꯤ ꯏꯃꯨꯡꯁꯦ ꯈꯜꯂꯨꯔꯒꯗꯤ ꯂꯩꯀꯥꯏ ꯑꯁꯤꯗꯒꯤ ꯇꯥꯟꯊꯣꯛꯐꯝ ꯊꯣꯛꯂꯕꯅꯤ꯫ ꯑꯩꯈꯣꯏꯅ ꯃꯤꯅꯨꯡꯁꯤ ꯌꯦꯡꯕꯤꯔꯒ ꯑꯗꯨꯝ ꯊꯝꯕꯤꯕꯁꯤꯗ ꯅꯥꯄꯟꯁꯨ ꯈꯔ ꯀꯥꯔꯦ, ꯑꯗꯨꯒ ꯃꯈꯣꯏꯅ ꯇꯧꯅꯤꯡꯕꯇ ꯇꯧꯏ꯫ ꯃꯈꯣꯏꯅ ꯇꯧꯔꯤꯕ ꯃꯈꯩ ꯌꯥꯒꯅꯤ ꯍꯥꯏꯗꯨꯅꯁꯨ ꯄꯪꯇꯧꯇ ꯇꯧꯔꯦ ꯃꯈꯣꯏꯁꯤ꯫ ꯑꯩꯒꯤ ꯏꯄ꯭ꯋꯥꯁꯤꯅ ꯑꯄꯤꯛꯄ ꯃꯆꯥꯁꯤꯒꯤ ꯈꯜꯂꯒ ꯑꯗꯨꯛꯀꯤ ꯃꯇꯤꯛ ꯅꯨꯡꯉꯥꯏꯇꯕ ꯍꯥꯏꯕꯗꯨ ꯑꯣꯏ꯫ ꯃꯥꯒꯤ ꯃꯑꯣꯡ ꯃꯇꯧ ꯌꯦꯡꯕ ꯉꯝꯗꯕꯒꯤ ꯑꯩꯈꯣꯏꯁꯨ ꯃꯥꯅ ꯍꯥꯏꯔꯨꯔꯒꯕꯨꯗꯤ ꯑꯩꯈꯣꯏꯅ ꯍꯥꯏꯒꯗꯧꯔꯤꯕ ꯋꯥꯁꯦ ꯃꯥꯅꯗꯤ ꯌꯥꯔꯛꯂꯣꯏ ꯍꯥꯏꯕ ꯈꯪꯉꯤ꯫ ꯑꯗꯨꯕꯨ ꯀꯌꯥꯝ ꯀꯨꯏꯅ ꯎꯪꯗꯨꯅ ꯆꯠꯈ꯭ꯔꯕ ꯃꯥꯒꯤ ꯊꯃꯣꯏꯕꯨ ꯃꯤꯔꯥꯏꯔꯝꯂꯒ ꯆꯠꯈ꯭ꯔꯕ ꯅꯨꯄꯤꯗꯨꯒꯤ ꯋꯥꯈꯜ ꯈꯟꯗꯨꯅ ꯂꯩꯍꯟꯒꯅꯤ? ꯃꯊꯟ ꯈꯛꯇꯅꯤ꯫ ꯑꯗꯨꯅ ꯅꯨꯄꯤꯗꯨꯅꯗꯤ ꯃꯥꯕꯨ ꯃꯤꯔꯥꯏꯕꯤꯔꯕ ꯉꯝꯂꯒ ꯃꯥꯅꯗꯤ ꯀꯔꯤꯒꯤꯗꯃꯛꯇ ꯅꯨꯄꯤ ꯑꯃ ꯊꯤꯕ ꯉꯝꯂꯣꯏꯗꯧꯔꯤꯕꯅꯣ? ꯑꯗꯨꯅ ꯑꯩꯈꯣꯏꯁꯨ ꯃꯉꯣꯟꯗꯒꯤ ꯇꯥꯗꯕꯤ ꯂꯩꯁꯥꯕꯤ ꯃꯁꯛ ꯐꯖꯕ ꯑꯃ ꯃꯥꯒꯤꯗꯃꯛꯇ ꯍꯥꯏꯅ ꯁꯤꯡꯅꯗꯨꯅ ꯑꯃꯨꯛ ꯂꯨꯍꯣꯡꯉꯤ꯫ ꯑꯗꯨꯕꯨ ꯐꯅ ꯌꯥꯝꯅ ꯑꯗꯨꯝꯅ ꯑꯩꯈꯣꯏꯅ ꯇꯧꯖꯔꯕꯁꯨ, ꯏꯃꯤꯠ ꯑꯁꯤꯗ ꯑꯍꯥꯟꯕ ꯎꯕ ꯏꯌꯥꯅꯨꯄꯥꯁꯤꯅ ꯑꯗꯨꯃꯛ ꯍꯦꯜꯂꯤ꯫ ꯃꯥꯒꯤ ꯈꯜꯂꯒ ꯑꯩꯈꯣꯏꯁꯨ ꯌꯥꯝꯅ ꯅꯨꯡꯉꯥꯏꯇꯦ꯫ ꯅꯧꯅ ꯂꯥꯛꯂꯤꯕ ꯅꯨꯄꯤ ꯑꯁꯤꯅ ꯂꯨꯅ ꯇꯧꯕꯤꯅꯤ ꯇꯧꯕꯤꯔꯣꯏ ꯍꯥꯏꯕ ꯈꯪꯗꯦ꯫ ꯑꯩꯈꯣꯏꯒꯤ ꯃꯥꯡꯗ ꯂꯨꯅ ꯇꯧꯕ ꯁꯥꯔꯒꯁꯨ ꯑꯩꯈꯣꯏ ꯂꯩꯇꯕꯗ ꯀꯔꯝꯅ ꯇꯧꯕꯤꯒꯅꯤ ꯍꯥꯏꯗꯨꯅ ꯍꯦꯛꯇ ꯈꯜꯂꯤ꯫ ꯑꯁꯤꯗꯤ ꯃꯤꯄꯨꯝ ꯈꯨꯗꯤꯡꯃꯛꯁꯨ ꯂꯣꯏꯅ ꯈꯟꯅꯔꯝꯒꯅꯤ꯫ ꯍꯦꯛ ꯄꯣꯛꯄ ꯑꯄꯣꯛꯄ ꯏꯆꯥ ꯐꯥꯎꯕꯗ ꯁꯥꯎꯅꯤꯡꯂꯕꯗꯤ ꯆꯤꯟ ꯄꯦꯟꯅ ꯆꯩꯔꯤꯕꯅꯤ, ꯏꯈꯨꯠ ꯄꯦꯟꯅ ꯐꯨꯔꯤꯕꯅꯤ꯫ ꯄꯣꯛꯄꯒ ꯄꯣꯛꯇꯕꯒ ꯍꯥꯏꯕꯁꯦ ꯈꯦꯟꯅꯕꯗꯤ ꯑꯗꯨꯃꯛ ꯂꯩꯕꯅꯤ꯫ ꯑꯗꯨꯅ ꯑꯩꯈꯣꯏꯁꯨ ꯂꯥꯛꯄꯗ ꯉꯥꯏꯔꯤꯕ ꯃꯥꯅ ꯇꯧꯔꯛꯀꯅꯤ ꯍꯥꯏꯕ ꯊꯥꯖꯗ꯭ꯔꯕꯁꯨ, ꯃꯆꯥ ꯌꯥꯎꯔꯕ ꯃꯇꯨꯡꯗꯗꯤ ꯇꯧꯔꯛꯀꯅꯤ ꯍꯥꯏꯕ ꯊꯥꯖꯩ꯫ ꯑꯗꯨꯒꯤ ꯈꯜꯂꯒ ꯑꯩꯅ ꯁꯨꯝ ꯅꯨꯡꯉꯥꯏꯖꯗꯕꯒꯤ ꯋꯥꯅꯤ꯫ ꯁꯣꯝꯗꯅ ꯑꯩꯈꯣꯏꯅ ꯑꯍꯥꯟꯕ ꯊꯤꯔꯨꯔꯤꯕ ꯃꯧ ꯑꯇꯣꯞꯄ ꯅꯨꯄꯥꯗ ꯆꯦꯟꯈꯤꯕꯗꯣ, ꯑꯗꯨꯁꯨ ꯃꯆꯥꯅꯨꯄꯤ ꯑꯃ ꯌꯥꯎꯈꯤ꯫ ꯃꯇꯝ ꯈꯔ ꯂꯩꯔꯒ, ꯑꯗꯨꯁꯨ ꯀꯨꯏꯗꯦ, ꯃꯆꯥꯅꯨꯄꯤꯗꯣ ꯊꯂꯝꯂꯒ ꯑꯇꯣꯞꯄ ꯅꯨꯄꯥꯗ ꯑꯃꯨꯛ ꯆꯦꯟꯈꯤ꯫ ꯑꯉꯛꯄꯅꯤ ꯃꯈꯣꯏꯒꯤ ꯊꯝꯃꯣꯏ꯫ ꯅꯨꯄꯥ ꯑꯃꯗ ꯂꯩꯔꯝꯂꯒ ꯑꯃꯗ ꯑꯃꯨꯛ, ꯑꯃꯗ ꯑꯃꯨꯛ, ꯍꯣꯡꯗꯣꯛ ꯍꯣꯡꯖꯤꯟ ꯉꯥꯏꯍꯥꯛ ꯂꯩꯇꯅ ꯁꯥꯟꯅꯄꯣꯠꯀꯤ ꯇꯥꯏꯞꯇ ꯈꯜꯂꯤꯕ ꯃꯈꯣꯏꯒꯤ ꯋꯥꯈꯜꯗꯣ ꯑꯗꯨꯅꯤ ꯈ꯭ꯋꯥꯏꯗꯒꯤ ꯍꯦꯟꯅ ꯉꯛꯂꯤꯕ꯫ ꯃꯈꯣꯏꯅ ꯉꯥꯏꯍꯥꯛꯀꯤ ꯅꯨꯡꯉꯥꯏꯕ, ꯑꯅꯤꯡꯕ ꯑꯄꯥꯝꯕ ꯇꯧꯕꯒꯤꯗꯤ ꯇꯣꯛꯈ꯭ꯔꯣ, ꯂꯪꯊꯣꯛꯇꯨꯅ ꯊꯂꯝꯂꯤꯕ ꯃꯕꯨꯛ ꯊꯣꯛꯀꯤ ꯃꯆꯥ ꯑꯗꯨꯅ ꯀꯔꯤ ꯑꯣꯏꯍꯧꯒꯅꯤ ꯍꯥꯏꯕꯒꯤ ꯋꯥꯈꯜꯂꯣꯟ ꯃꯆꯦꯠ ꯑꯃꯠꯇ ꯐꯥꯎꯕ ꯈꯟꯗ꯭ꯔꯤꯕ ꯃꯈꯣꯏꯒꯤ ꯋꯥꯈꯜꯁꯦ ꯑꯉꯛꯄꯅꯤ꯫ ꯑꯩꯈꯣꯏꯅꯗꯤ ꯑꯩꯈꯣꯏꯒꯤ ꯏꯊꯧꯁꯨ ꯅꯠꯇꯕ ꯃꯤꯒꯤ ꯃꯆꯥ ꯐꯥꯎꯕꯗ ꯈꯖꯤꯛꯇꯪ ꯑꯋꯥꯕ ꯇꯥꯕꯗ ꯅꯨꯡꯉꯥꯏꯇ꯭ꯔꯗꯨꯅ ꯃꯇꯦꯡ ꯄꯥꯡꯅꯕꯒꯤꯗꯃꯛꯇ ꯀꯣꯏꯆꯦꯟ ꯆꯦꯜꯂꯤ, ꯑꯗꯨꯒ ꯃꯈꯣꯏꯅ ꯃꯁꯥꯅ ꯍꯦꯛ ꯄꯣꯛꯆꯔꯤꯕ ꯃꯕꯨꯛ ꯊꯣꯛꯀꯤ ꯃꯆꯥ ꯐꯥꯎꯕ ꯂꯪꯊꯣꯛꯂꯒ ꯊꯂꯝꯕ ꯉꯝꯕ ꯃꯈꯣꯏꯒꯤ ꯊꯝꯃꯣꯏꯁꯦ, ꯑꯁꯤꯃꯨꯛ ꯉꯛꯄꯗꯤ ꯑꯩ ꯑꯅꯤ ꯁꯨꯗꯦ꯫ ꯑꯍꯨꯝꯁꯨꯕ ꯑꯣꯏꯅ ꯄꯥꯜꯂꯤꯕ ꯅꯨꯄꯥ ꯑꯗꯨꯁꯨ ꯃꯊꯣꯡ ꯆꯥꯗꯕ ꯉꯥꯎꯔꯤ ꯐꯩꯔꯤ ꯇꯧꯕ ꯅꯨꯄꯥ ꯑꯣꯏꯕꯗꯒꯤ ꯃꯌꯨꯝꯗ ꯑꯃꯨꯛ ꯍꯜꯂꯛꯇꯨꯅ ꯂꯩ꯫ ꯌꯨꯝꯗ ꯍꯜꯂꯛꯇꯨꯅ ꯂꯩꯔꯕ ꯃꯇꯝ ꯑꯁꯤꯗꯗꯤ ꯂꯩꯀꯥꯏ ꯑꯁꯤꯗ ꯄꯨꯟꯅ ꯂꯩꯕ ꯀꯧꯕꯅ ꯃꯥꯅ ꯄꯣꯛꯆꯔꯝꯕ ꯃꯆꯥꯗꯣ ꯍꯧꯖꯤꯛꯇꯤ ꯆꯥꯎꯔꯦ꯫ ꯃꯆꯥꯁꯤ ꯎꯕ ꯃꯇꯝꯗ ꯅꯨꯡꯁꯤꯕ, ꯑꯄꯥꯝꯕꯒꯁꯨ ꯐꯥꯎꯔꯛꯂꯤꯕ ꯖꯥꯠꯅꯤ꯫ ꯑꯉꯥꯡ ꯑꯁꯤꯅ ꯃꯃꯥꯅꯤ ꯃꯄꯥꯅꯤ ꯍꯥꯏꯕ ꯃꯁꯛ ꯈꯪꯗ꯭ꯔꯤꯉꯩ ꯃꯇꯝꯗ ꯆꯠꯈꯤꯕ ꯑꯣꯏꯕꯅ ꯑꯉꯥꯡ ꯑꯁꯤꯅ ꯃꯥꯕꯨ ꯎꯕ ꯃꯇꯝꯗ ꯀꯧꯗ꯭ꯔꯤꯕꯅꯤ꯫ ꯑꯗꯨꯒ ꯑꯩꯈꯣꯏꯅꯁꯨ ꯃꯥꯒꯤ ꯃꯃꯥꯅꯤ ꯍꯥꯏꯗꯨꯅ ꯇꯥꯛꯇꯦ꯫ ꯃꯈꯣꯏꯒꯨꯝꯕ ꯄꯨꯛꯆꯦꯜ ꯄꯤꯛꯄ, ꯐꯠꯇ꯭ꯔꯕ ꯃꯍꯤꯛ ꯑꯃꯒ ꯑꯩꯈꯣꯏ ꯏꯃꯨꯡꯒ ꯃꯔꯤ ꯂꯩꯅꯕ ꯄꯥꯝꯗꯦ꯫ ꯑꯗꯨꯅ ꯑꯉꯥꯡ ꯑꯗꯨꯗꯁꯨ ꯑꯩꯈꯣꯏꯅ ꯇꯥꯛꯇꯦ꯫ ꯀꯔꯤꯒꯤꯁꯨ ꯇꯥꯛꯂꯨꯒꯅꯤ? ꯑꯉꯥꯡ ꯑꯗꯣ ꯑꯩꯈꯣꯏꯒꯤ ꯏꯅꯤ, ꯃꯥꯒꯤ ꯃꯆꯥꯅꯤ ꯍꯥꯏꯕ ꯐꯥꯎꯕꯗ ꯍꯥꯏꯅꯤꯡꯗꯦ꯫ ꯏꯄꯪ ꯄꯪꯖꯕ, ꯏꯆꯝ ꯆꯝꯖꯕ ꯑꯩꯁꯨ ꯃꯥꯅ ꯑꯃꯨꯛꯀ ꯍꯟꯅ ꯈꯨꯗꯨꯝ ꯆꯟꯅꯕ ꯂꯥꯡ ꯀꯌꯥ ꯑꯃꯁꯨ ꯊꯥꯛꯏ꯫ ꯃꯗꯨ ꯄꯨꯝꯅꯃꯛ ꯑꯣꯏꯔꯒꯁꯨ ꯑꯩꯈꯣꯏꯅ ꯉꯝꯅꯕ ꯑꯗꯨꯃꯛ ꯉꯥꯛꯊꯣꯛꯆꯩ꯫ ꯃꯁꯤꯗꯒꯤ ꯍꯦꯟꯇ ꯍꯦꯟꯖꯤꯜꯂꯛꯂꯕꯗꯤ ꯂꯩꯀꯥꯏ ꯃꯌꯥꯝ ꯑꯁꯤꯁꯨ ꯋꯥ ꯈꯟꯅꯔꯕꯅꯤ꯫ ꯃꯈꯣꯏꯒꯤ ꯃꯃꯥ ꯃꯆꯥ ꯑꯁꯦ ꯂꯩꯀꯥꯏ ꯑꯁꯤꯗꯒꯤ ꯇꯥꯟꯊꯣꯛꯈꯤꯕ ꯍꯥꯏꯗꯨꯅ ꯋꯥ ꯂꯦꯞꯅꯔꯕꯅꯤ꯫ ꯑꯗꯨꯅ ꯃꯈꯣꯏꯁꯨ ꯂꯩꯀꯥꯏ ꯑꯁꯤꯗ ꯂꯩꯕꯅ ꯅꯤꯝꯕꯨ ꯅꯤꯝꯕꯨ ꯇꯥꯕꯗꯒꯤ ꯃꯇꯨꯡꯗꯗꯤ ꯀꯥ ꯍꯦꯟꯕ ꯊꯕꯛ ꯇꯧꯔꯛꯈꯤꯗ꯭ꯔꯦ꯫ ꯑꯗꯨꯕꯨ ꯃꯃꯥ ꯑꯗꯨꯗꯤ ꯍꯥꯟꯅꯗꯒꯤ ꯍꯧꯅ ꯑꯗꯨꯃꯛ ꯇꯧꯗꯨꯅ ꯂꯥꯛꯄꯅ ꯍꯧꯖꯤꯛꯁꯨ ꯑꯗꯨꯝ ꯇꯧꯔꯤ꯫ ꯃꯈꯣꯏꯗꯤ ꯑꯗꯨꯝꯅ ꯅꯨꯄꯥ ꯅꯍꯥꯗꯒꯤ ꯄꯩꯁꯥ ꯂꯧꯊꯣꯛꯂꯒ ꯆꯥꯗ꯭ꯔꯕꯗꯤ ꯀꯔꯤ ꯊꯕꯛ ꯁꯨꯔꯒ ꯆꯥꯒꯅꯤ? ꯃꯈꯣꯏꯅ ꯇꯧꯔꯤꯕ, ꯆꯠꯂꯤꯕ ꯂꯤꯆꯠ ꯁꯥꯖꯠ ꯑꯗꯨꯒ ꯌꯣꯟꯊꯣꯔꯛꯂꯤꯕ ꯌꯨ ꯑꯗꯨꯒ ꯆꯥꯅꯩ꯫ ꯂꯩꯇꯕ ꯂꯥꯏꯔꯕꯒꯤ ꯍꯤꯡꯅꯕꯒꯤꯗꯃꯛꯇ ꯌꯣꯟꯕ ꯌꯨ ꯅꯠꯇꯦ, ꯅꯨꯄꯥ ꯀꯌꯥꯕꯨ ꯂꯥꯡ ꯊꯥꯛꯂꯒ ꯉꯥꯎꯍꯟꯅꯕꯒꯤꯗꯃꯛꯇ ꯌꯣꯟꯕ ꯌꯨꯅꯤ꯫ ꯐꯠꯇ꯭ꯔꯕ ꯑꯣꯛꯇꯕ ꯅꯨꯄꯤ ꯑꯗꯣ ꯃꯋꯥ ꯆꯦꯟꯅꯥꯏ ꯆꯦꯟꯅꯥꯏ ꯅꯥꯏꯔꯕꯁꯨ ꯂꯩꯀꯥꯏ ꯑꯁꯤꯗ ꯄꯨꯁꯤꯜꯂꯛꯄ ꯌꯥꯔꯣꯏ, ꯂꯩꯀꯥꯏ ꯑꯁꯤꯗ ꯍꯧꯒꯠꯂꯛꯂꯤꯕ ꯅꯨꯄꯤ ꯃꯆꯥꯁꯤꯡꯅ ꯂꯝꯗꯝꯅꯒꯅꯤ ꯍꯥꯏꯗꯨꯅ ꯂꯩꯀꯥꯏ ꯑꯁꯤꯗ ꯐꯥꯎꯕ ꯆꯪꯍꯟꯗ꯭ꯔꯕꯅꯤ꯫ ꯂꯩꯐꯝ ꯂꯩꯇ꯭ꯔꯗꯨꯅ ꯀꯔꯥꯏ ꯀꯔꯥꯏꯗꯅꯣ ꯂꯩꯐꯝ ꯊꯤꯔꯒ ꯂꯩ ꯍꯥꯏꯗꯨꯅꯁꯨ ꯄꯥꯎ ꯇꯥꯏ꯫ ꯀꯔꯥꯏꯗꯕꯨ ꯂꯣꯠꯂꯤꯕꯅꯣ ꯈꯪꯗꯦ꯫ ꯅꯣꯡꯃꯅ ꯃꯤꯒꯤꯗ, ꯅꯣꯡꯃꯅ ꯀꯔꯥꯏꯗꯕꯨ ꯂꯩꯔꯝꯒꯗꯣꯏꯕ? ꯑꯩꯈꯣꯏꯒꯤ ꯏꯊꯧꯁꯨ ꯅꯠꯇꯦ꯫ ꯃꯈꯣꯏꯒꯤ ꯈꯜꯂꯒ ꯅꯨꯡꯕꯨ ꯅꯨꯡꯉꯥꯏꯕꯤꯗꯦ꯫ ꯑꯗꯨꯕꯨ ꯊꯧꯗꯣꯛ ꯊꯣꯛꯄ ꯀꯨꯏꯗ꯭ꯔꯤꯉꯩꯗ ꯂꯩꯀꯥꯏ ꯃꯌꯥꯝ ꯑꯁꯤꯅ ꯆꯪꯕ ꯑꯊꯤꯡꯕ ꯊꯝꯂꯕꯁꯨ, ꯀꯨꯏꯈ꯭ꯔꯕꯅꯤꯅ ꯈꯨꯠ ꯂꯧꯈꯠꯇꯨꯅ ꯂꯩꯀꯥꯏ ꯑꯁꯤꯒ ꯑꯃꯨꯛ ꯆꯪꯊꯣꯛ ꯆꯪꯁꯤꯟ ꯌꯥꯅꯕꯒꯤꯗꯃꯛꯇ ꯑꯍꯜ ꯂꯃꯟꯁꯤꯡ ꯇꯥꯟꯅꯗꯨꯅ ꯃꯈꯣꯏꯅ ꯈꯣꯏꯔꯝꯗꯨꯅ ꯍꯥꯏꯖꯕꯗꯒꯤ ꯆꯪꯊꯣꯛ ꯆꯪꯁꯤꯟ ꯐꯥꯎꯕꯗꯤ ꯌꯥꯍꯜꯂꯤ꯫ ꯃꯄꯥꯝꯗ ꯍꯜꯂꯛꯂꯒ ꯂꯩꯔꯤꯕ ꯑꯁꯤ ꯐꯥꯎꯕꯗ ꯃꯥꯒꯤ ꯍꯥꯟꯅꯒꯤ ꯇꯧꯔꯛꯄ ꯂꯤꯆꯠ ꯁꯥꯖꯠ ꯑꯗꯣ ꯍꯟꯕ ꯂꯩꯇꯦ꯫ ꯃꯥꯅ ꯃꯔꯝ ꯑꯣꯏꯔꯒ ꯃꯤꯒꯤ ꯏꯃꯨꯡ ꯈꯠꯅꯕ, ꯅꯨꯄꯤ ꯑꯉꯥꯡ ꯀꯥꯏꯅꯕ ꯀꯌꯥ ꯑꯃ ꯌꯥꯎꯔꯕꯅꯤ꯫ ꯃꯁꯥꯅ ꯇꯧꯔꯤꯕ ꯐꯠꯇꯕ ꯊꯕꯛ ꯑꯁꯦ, ꯑꯩꯅ ꯇꯧꯔꯤꯕ ꯊꯕꯛꯁꯦ ꯐꯩ ꯐꯠꯇꯦ ꯍꯥꯏꯗꯨꯅ ꯈꯟꯊꯕꯒꯤ ꯃꯆꯦꯠ ꯑꯃ ꯐꯥꯎꯕ ꯃꯈꯣꯏꯒꯤ ꯃꯀꯣꯛꯇ ꯄꯛꯇ꯭ꯔꯤꯕꯁꯦ, ꯑꯁꯤꯕꯨ ꯃꯤ ꯑꯃ ꯑꯣꯏꯕꯒꯤ ꯋꯥꯈꯜꯂꯅꯦ? ꯅꯠꯇꯦꯗ, ꯃꯈꯣꯏꯁꯦ ꯁꯥꯒꯨꯝꯕꯒ ꯑꯣꯏꯔꯒ ꯄꯛꯆꯒꯗꯕ ꯃꯤꯗꯥꯅꯤ꯫ ꯂꯩꯀꯥꯏ ꯃꯌꯥꯝ ꯑꯁꯤꯅꯁꯨ ꯊꯤꯅ ꯊꯤꯅ ꯉꯥꯡꯅꯩ꯫ ꯑꯎꯕ ꯃꯤꯁꯤꯡꯅꯁꯨ ꯃꯈꯣꯏꯕꯨ ꯍꯪꯒꯣꯏ ꯇꯨꯀꯠꯆꯗꯨꯅ ꯃꯇꯤꯟ ꯐꯥꯎꯕ ꯁꯤꯠꯄ ꯌꯥꯎꯔꯤꯕꯅꯤ꯫ ꯑꯁꯤꯗ ꯐꯥꯎꯕ ꯃꯈꯣꯏꯒꯤ ꯃꯀꯣꯛꯁꯦ ꯈꯖꯤꯛꯇꯪ ꯑꯐꯕ ꯇꯧꯒꯦ ꯍꯥꯏꯅ ꯈꯟꯗ꯭ꯔꯤꯕ ꯃꯀꯣꯛꯁꯤꯅꯤ꯫ ꯃꯣꯏꯅ ꯏꯀꯥꯏꯒꯗ꯭ꯔꯥ ꯍꯥꯏꯔꯒ ꯂꯩꯀꯥꯏ ꯑꯁꯤꯗ ꯂꯩꯃꯤꯟꯅꯔꯤꯕ ꯑꯩꯈꯣꯏ ꯑꯣꯏꯅ ꯏꯀꯥꯏꯔꯦ꯫ ꯑꯗꯨꯒ ꯑꯃꯨꯛꯀꯁꯨ ꯃꯔꯤꯔꯛ ꯁꯨꯕ ꯑꯣꯏꯅ ꯅꯨꯄꯥ ꯑꯃꯗ ꯑꯃꯨꯛ ꯆꯦꯟꯈꯤ꯫ ꯑꯗꯨꯁꯨ ꯀꯨꯏꯍꯧꯗꯦ, ꯋꯥ ꯋꯥ ꯂꯥꯎꯅꯩ꯫ ꯅꯨꯄꯥ ꯑꯗꯨꯁꯨ ꯅꯨꯄꯤ ꯑꯇꯣꯞꯄ ꯊꯤꯔꯨꯔꯒ ꯃꯆꯥ ꯅꯨꯄꯥ ꯉꯥꯛꯇ ꯑꯍꯨꯝ ꯂꯩꯕ ꯅꯨꯄꯥ ꯑꯣꯏꯔꯕ ꯃꯥꯜꯂꯦ꯫ ꯑꯄꯣꯛꯄ ꯃꯆꯥꯅ ꯅꯨꯄꯥ ꯑꯍꯨꯝꯗ ꯑꯃꯃꯝ ꯊꯝꯂꯝꯂꯒ ꯂꯪꯊꯣꯛꯂꯒ ꯃꯤꯒꯤ ꯃꯆꯥ ꯑꯃꯨꯛ ꯀꯣꯟꯕ꯫ ꯑꯄꯣꯛꯄ ꯃꯆꯥ ꯐꯥꯎꯕꯗ ꯃꯤꯅꯨꯡꯁꯤ ꯈꯪꯗꯕ ꯃꯥꯅ ꯃꯤꯒꯤ ꯃꯆꯥꯕꯨꯗꯤ ꯀꯌꯥꯝ ꯅꯨꯡꯁꯤꯅ ꯂꯨꯅ ꯆꯥꯟꯅ ꯇꯧꯕꯤꯒꯅꯤ? ꯏꯆꯥ ꯂꯪꯊꯣꯛꯂꯒ ꯃꯤꯆꯥ ꯀꯣꯟꯕ ꯍꯥꯏꯕꯗꯨꯅꯤ ꯃꯈꯣꯏꯅ ꯇꯧꯔꯤꯕꯁꯦ꯫ ꯑꯉꯛꯄꯅꯤ ꯃꯤꯑꯣꯏꯕꯒꯤ ꯄꯨꯟꯁꯤ꯫ ꯑꯩꯗꯤ ꯑꯁꯨꯝꯅ ꯇꯧꯔꯛꯀꯅꯤ ꯍꯥꯏꯕ ꯐꯥꯎꯕ ꯈꯟꯕꯨ ꯈꯜꯂꯨꯗꯦ꯫ ꯐꯤꯂꯝꯗ, ꯗ꯭ꯔꯃꯥꯗ ꯄꯪꯎ ꯎꯕꯒꯤ ꯋꯥꯅꯤ꯫ ꯇꯥꯕꯗꯒꯤ ꯍꯦꯟꯅ ꯏꯃꯤꯠꯃꯛꯅ ꯎꯕꯁꯤꯗꯤ ꯍꯟꯗꯛꯀꯤꯁꯤꯅ ꯑꯍꯥꯟꯕꯁꯨꯅꯤ꯫ ꯉꯛꯁꯨ ꯌꯥꯝꯅ ꯉꯛꯏ꯫ ꯃꯥꯕꯨ ꯑꯩꯈꯣꯏꯒꯤ ꯌꯨꯝ ꯑꯁꯤꯗ ꯃꯧꯅꯤ ꯍꯥꯏꯗꯨꯅ ꯊꯝꯂꯨꯕꯁꯦ ꯑꯩꯈꯣꯏꯒꯤ ꯏꯖꯠ ꯈ꯭ꯋꯥꯏꯗꯒꯤ ꯍꯦꯟꯅ ꯁꯣꯛꯏ꯫ ꯑꯗꯨꯅ ꯍꯧꯖꯤꯛꯇꯤ ꯃꯥꯁꯨ ꯃꯥꯒꯤ ꯑꯅꯤꯡꯕ ꯑꯄꯥꯝꯕ ꯆꯠꯈ꯭ꯔꯦ꯫ ꯑꯩꯈꯣꯏꯒ ꯃꯥꯒ ꯀꯔꯤꯒꯨꯝꯕꯒꯤ ꯃꯔꯤ ꯑꯃꯠꯇ ꯐꯥꯎꯕ ꯂꯩꯇ꯭ꯔꯦ꯫ ꯑꯇꯣꯞꯄ ꯅꯨꯄꯤ ꯑꯗꯨꯒ ꯍꯧꯖꯤꯛꯇꯤ ꯏꯪꯅ ꯆꯤꯛꯅ ꯌꯨꯝꯕꯥꯟꯃꯤꯟꯅꯗꯨꯅ ꯂꯩ꯫ ꯅꯗꯧꯅ ꯑꯩꯈꯣꯏ ꯀꯣꯛ ꯃꯊꯥ ꯁꯥꯕꯗꯨꯁꯨ ꯁꯥꯗ꯭ꯔꯦ꯫ ꯑꯉꯥꯡ ꯑꯗꯨꯁꯨ ꯐꯅ ꯆꯥꯎꯔꯦ, ꯍꯥꯏꯅ ꯇꯥꯅꯕ ꯂꯣꯏꯅ ꯌꯥꯔꯦ꯫ ꯃꯇꯩ ꯃꯅꯥꯎ ꯃꯈꯣꯏ ꯑꯅꯤ ꯆꯪꯗꯨꯅ ꯄꯩꯁꯥ ꯇꯥꯟꯃꯤꯟꯅꯩ꯫ ꯑꯩꯈꯣꯏꯅꯁꯨ ꯃꯇꯦꯡ ꯄꯥꯡꯕꯤ꯫ ꯍꯧꯖꯤꯛ ꯐꯥꯎꯕꯒꯤ ꯑꯣꯏꯅꯗꯤ ꯑꯁꯨꯝꯅ ꯑꯩꯈꯣꯏꯒꯤ ꯏꯃꯨꯡꯁꯦ ꯂꯩꯖꯔꯤ꯫ ꯉꯁꯤꯒꯤ ꯑꯣꯏꯅꯗꯤ ꯋꯥꯔꯤ ꯑꯁꯦ ꯃꯇꯥꯡ ꯑꯁꯤꯗ ꯂꯣꯏꯁꯤꯟꯖꯔꯒꯦ꯫ ꯃꯌꯥꯝꯒꯤ ꯃꯐꯝꯗ ꯀꯔꯤꯒꯨꯝꯕ ꯑꯃꯠꯇ ꯍꯥꯏꯖꯒꯦ꯫ ꯍꯧꯖꯤꯛꯇꯤ ꯑꯁꯤꯒꯨꯝꯕ ꯋꯥꯔꯤ ꯑꯁꯦ ꯃꯌꯥꯝ ꯑꯃꯁꯨ ꯊꯣꯛꯂꯛꯑꯦ꯫ ꯃꯤꯠꯅ ꯈꯣꯡꯅ ꯎꯔꯕ, ꯊꯦꯡꯅꯔꯕ ꯊꯧꯗꯣꯛ ꯑꯁꯤ ꯐꯥꯎꯕꯗ ꯐꯠꯇꯦ ꯍꯥꯏꯅ ꯈꯪꯂꯕ ꯂꯝꯕꯤ ꯑꯁꯤꯗ ꯑꯗꯨꯃꯛ ꯍꯟꯖꯤꯟ ꯍꯟꯖꯤꯟ ꯑꯗꯨꯃꯛ ꯆꯪꯕꯁꯨ ꯂꯦꯞꯇ꯭ꯔꯤ, ꯇꯧꯕꯁꯨ ꯂꯦꯞꯇ꯭ꯔꯤ꯫ ꯌꯥꯔꯒꯗꯤ ꯑꯩꯈꯣꯏꯅ ꯋꯥꯔꯤꯁꯤꯡ ꯑꯁꯦ ꯊꯥꯒꯠꯆꯔꯤꯕꯁꯦ ꯋꯥꯔꯤ ꯉꯥꯏꯍꯥꯛ ꯇꯥꯔꯒ ꯀꯥꯎꯊꯣꯛꯅꯕꯒꯤ ꯅꯠꯇꯦ, ꯇꯥꯔꯕ ꯃꯇꯨꯡꯗ ꯐꯠꯇꯕꯁꯤꯡ ꯑꯁꯦ ꯇꯧꯗꯅꯕꯒꯤꯗꯃꯛꯇꯅꯤ꯫ ꯑꯩꯈꯣꯏꯒꯤ ꯀꯣꯛꯇ ꯏꯃꯥ ꯏꯄꯥ, ꯂꯩꯀꯥꯏꯅ ꯐꯅ ꯌꯥꯝꯅ ꯑꯐꯕ ꯍꯥꯏꯔꯒꯁꯨ ꯉꯥꯏꯍꯥꯛ ꯂꯩꯔꯒ ꯀꯥꯎꯕꯒꯤ ꯆꯠꯅꯕꯤꯁꯦ ꯑꯗꯨꯃꯛ ꯇꯧꯔꯤ꯫ ꯑꯗꯨꯅ ꯋꯥꯔꯤꯁꯤꯡ ꯑꯁꯤ ꯇꯥꯔꯕ ꯃꯇꯨꯡꯗ ꯐꯠꯇꯕ ꯊꯕꯛꯁꯤꯡ ꯑꯁꯦ ꯇꯧꯗꯅꯕꯒꯤꯗꯃꯛꯇ ꯑꯩꯈꯣꯏꯅ ꯑꯁꯤꯒꯨꯝꯕ ꯋꯥꯔꯤꯁꯤꯡ ꯑꯁꯦ ꯍꯥꯞꯆꯔꯛꯄꯅꯤ꯫ ꯑꯁꯤꯒꯤꯗꯃꯛꯇ ꯃꯌꯥꯝꯅꯁꯨ ꯂꯥꯟꯅ ꯂꯧꯕꯤꯒꯅꯨ꯫ ꯉꯥꯏꯍꯥꯛꯀꯤ ꯑꯅꯤꯡꯕ ꯑꯄꯥꯝꯕ ꯑꯗꯨꯅ ꯇꯨꯡꯒꯤ ꯄꯨꯟꯁꯤꯗ ꯀꯌꯥꯒꯤ ꯃꯇꯤꯛ ꯋꯥꯍꯜꯂꯛꯏ ꯍꯥꯏꯕꯗꯣ ꯇꯧꯗ꯭ꯔꯤꯕ, ꯊꯦꯡꯅꯗꯕ ꯃꯤꯁꯤꯡꯅꯗꯤ ꯈꯪꯂꯣꯏ꯫ ꯑꯗꯨꯅ ꯋꯥꯔꯤ ꯑꯁꯤꯗ ꯑꯐꯕ ꯑꯃꯠꯇ ꯌꯥꯎꯗꯦ꯫ ꯂꯥꯟꯅꯕꯨ ꯊꯥꯡꯂꯨꯔꯕ ꯈꯣꯡꯊꯥꯡ ꯑꯗꯨꯗꯤ ꯅꯣꯔꯣꯛꯀꯤ ꯀꯣꯝꯗ ꯑꯗꯨꯝ ꯇꯥꯏ ꯍꯥꯏꯕꯗꯣ ꯈꯪꯍꯟꯖꯅꯤꯡꯏ꯫ ꯑꯗꯨꯅ ꯋꯥꯔꯤ ꯑꯁꯤ ꯇꯥꯕꯤꯔꯒ ꯃꯌꯥꯝꯁꯨ ꯑꯁꯤꯒꯨꯝꯕ ꯐꯠꯇꯕ ꯂꯝꯕꯤ ꯑꯁꯤ ꯇꯧꯒꯦ ꯍꯥꯏꯅꯁꯨ ꯈꯟꯕꯤꯒꯅꯨ꯫ ꯇꯧꯒꯦ ꯍꯥꯏꯅ ꯈꯜꯂꯝꯕ ꯇꯥꯔꯒꯁꯨ ꯈꯣꯡꯐꯝ ꯑꯗꯨ ꯍꯟꯗꯣꯛꯄꯤꯌꯨ꯫ ꯉꯁꯤꯒꯤ ꯑꯣꯏꯅꯗꯤ ꯃꯌꯥꯝ ꯀꯥꯏꯅꯅꯕꯒꯤ ꯌꯥꯊꯪ ꯑꯗꯨ ꯂꯧꯖꯔꯤ꯫ ꯃꯊꯪꯗꯁꯨ ꯅꯨꯡꯉꯥꯏꯕ ꯋꯥꯔꯤ ꯀꯌꯥ ꯑꯃ ꯄꯨꯗꯨꯅ ꯂꯥꯛꯆꯒꯦ꯫ ꯂꯣꯏꯕ ꯐꯥꯎꯕ ꯇꯥꯕꯤꯔꯤꯕ ꯏꯆꯤꯜ ꯏꯅꯥꯎ ꯈ꯭ꯋꯥꯏ ꯈꯨꯗꯤꯡꯃꯛꯄꯨꯁꯨ ꯑꯃꯨꯛꯀ ꯍꯟꯅ ꯏꯀꯣꯛ ꯅꯣꯟꯅ ꯈꯨꯔꯨꯝꯖꯔꯤ꯫